ꯃꯃꯥꯡꯉꯩꯒꯤ ꯃꯇꯝ ꯑꯃꯗꯅꯤ꯫ ꯂꯩꯄꯥꯛ ꯑꯃꯗ ꯃꯁꯛ ꯃꯇꯧ ꯐꯖꯔꯕ, ꯋꯥꯡ ꯆꯥꯎꯕ, ꯑꯋꯥꯠꯄ ꯂꯩꯇꯕ ꯄꯥꯈꯪ ꯑꯃ ꯂꯩꯔꯝꯃꯤ꯫ ꯃꯃꯤꯡꯅ ꯊꯣꯏꯍꯦꯟ ꯍꯥꯏꯅ ꯀꯧꯔꯝꯃꯤ꯫ ꯃꯌꯨꯝꯗ ꯁꯟ ꯂꯣꯏꯔꯒ ꯁꯦꯟ ꯇꯥꯟꯕ ꯅꯨꯄꯥ ꯑꯃꯁꯨꯅꯤ꯫ ꯃꯍꯥꯛꯀꯤ ꯃꯃꯥ ꯇꯣꯝꯕꯤ, ꯃꯄꯥ ꯁꯟꯖꯣꯏ ꯑꯃꯗꯤ ꯃꯅꯥꯎꯅꯨꯄꯥ ꯋꯥꯡꯊꯣꯏꯒ ꯃꯈꯣꯏ ꯃꯔꯤ ꯄꯨꯟꯅ ꯂꯩꯃꯤꯟꯅꯖꯕ ꯏꯃꯨꯡꯅꯤ꯫ ꯌꯥꯝꯅ ꯋꯥꯕꯁꯨ ꯑꯣꯏꯔꯝꯗꯦ, ꯌꯥꯝꯅ ꯅꯨꯡꯉꯥꯏꯕꯁꯨ ꯑꯣꯏꯔꯝꯗꯦ꯫ ꯃꯌꯥꯏ ꯑꯣꯏꯔꯞ ꯇꯧꯕ ꯏꯃꯨꯡꯅꯤ, ꯁꯨꯕ ꯅꯣꯝꯕ ꯑꯗꯨꯝ ꯀꯜꯂꯤ꯫ ꯅꯣꯡꯃꯒꯤ ꯅꯨꯃꯤꯠ ꯑꯃꯗꯅꯤ ꯊꯣꯏꯍꯦꯟ ꯑꯗꯣ ꯃꯥꯒꯤ ꯁꯟꯒꯥꯔꯤ ꯑꯗꯣ ꯃꯣꯠꯂꯦ ꯍꯥꯏꯗꯨꯅ ꯆꯥꯝꯊꯣꯛꯅꯕ ꯇꯨꯔꯦꯜ ꯑꯃꯒꯤ ꯃꯅꯥꯛ ꯇꯝꯅ ꯂꯥꯛꯂꯝꯃꯤ꯫ ꯏꯁꯩ ꯉꯪ ꯉꯪꯗꯨꯅ ꯂꯥꯛꯄꯅꯤ꯫ ꯂꯝꯕꯤꯗ ꯆꯠꯄ ꯂꯩꯀꯥꯏꯒꯤ ꯂꯩꯁꯥꯕꯤ ꯂꯤꯛꯆꯦꯜ ꯑꯃꯗꯤ ꯃꯉꯥꯂꯩꯅ ꯃꯣꯃꯣꯟ ꯅꯣꯛꯂꯒ, "ꯌꯥꯝꯕꯨꯡ, ꯁꯛ ꯐꯖꯕꯧ, ꯏꯁꯩꯒ ꯉꯪꯂꯗꯅ ꯋꯥꯈꯜ ꯌꯥꯝꯅ ꯅꯨꯡꯉꯥꯏꯅ ꯆꯠꯂꯤꯀꯣ꯫ ꯀꯔꯤ ꯑꯐꯕ ꯅꯨꯡꯉꯥꯏꯕ ꯄꯥꯎꯒ ꯂꯩꯔꯕꯖꯥꯠꯅꯣ?" ꯊꯣꯏꯍꯦꯟꯅ ꯁꯟꯒꯥꯔꯤꯗꯨ ꯊꯧꯕ ꯂꯦꯞꯂꯒ ꯈꯥꯏꯖꯤꯜꯂꯒꯦ ꯃꯇꯥꯒꯨꯝ ꯇꯞꯅ ꯍꯥꯏꯔꯛꯏ, "ꯂꯩꯁꯥꯕꯤꯁꯥ, ꯈꯪꯗꯦꯅꯦꯍꯦ, ꯄꯥꯈꯪ ꯑꯣꯏꯕꯒꯤꯔ ꯋꯥꯈꯜꯁꯦ ꯏꯅꯨꯡ ꯅꯨꯡꯉꯥꯏꯅꯦ꯫ ꯅꯣꯏꯗꯤ ꯅꯨꯡꯉꯥꯏꯇ꯭ꯔꯣ?" "ꯏꯁ, ꯕꯁꯟꯇ ꯂꯥꯛꯄꯒꯤꯔꯣ? ꯅꯠꯇ꯭ꯔꯒ ꯑꯩꯈꯣꯏꯅ ꯈꯪꯖꯕ ꯌꯥꯕ ꯄꯥꯎ ꯑꯣꯏꯔꯗꯤ ꯍꯥꯏꯕꯤꯔꯝꯃꯨꯗꯅ?" ꯊꯣꯏꯍꯦꯟꯅ ꯃꯀꯣꯛ ꯑꯗꯨ ꯍꯣꯠꯂꯒ, "ꯀꯗꯥꯏꯗꯒꯤ ꯕꯁꯟꯇꯅꯣꯗ? ꯑꯩꯈꯣꯏꯗꯤ ꯁꯛ ꯊꯤꯕ ꯂꯥꯏꯔꯕ ꯄꯥꯈꯪꯅꯤꯅ ꯀꯗꯥꯏꯗꯒꯤ ꯕꯁꯟꯇꯅꯣ?" ꯃꯉꯥꯂꯩꯅ, "ꯏꯁ, ꯌꯥꯝꯕꯨꯡꯕꯨ ꯎꯕꯗ ꯂꯩꯀꯥꯏ ꯂꯩꯁꯥꯕꯤꯁꯤꯡꯁꯦ ꯂꯣꯏꯅ ꯋꯥꯟꯊꯅꯔꯤꯕ ꯉꯥꯛꯇꯅꯤ꯫ ꯀꯅꯥꯅ ꯁꯛ ꯊꯤ ꯂꯥꯏꯔꯦ ꯍꯥꯏꯅꯣ? ꯍꯣꯏ ꯕꯨꯡꯉꯣ, ꯑꯩꯈꯣꯏ ꯂꯩꯁꯤꯗꯤ꯫ ꯁꯤꯗ ꯄꯥꯝꯃꯦ ꯍꯥꯏꯌꯨ, ꯃꯇꯦꯡ ꯄꯥꯡꯒꯦ꯫ ꯑꯩꯁꯨ ꯅꯪꯕꯨ ꯉꯥꯎꯖꯕꯁꯤꯡꯒꯤ ꯃꯅꯨꯡ ꯆꯜꯂꯤꯕꯅꯤ꯫" ꯊꯣꯏꯍꯦꯟꯅ ꯅꯣꯛꯂꯒ ꯁꯟꯒꯥꯔꯤ ꯑꯗꯨ ꯊꯧꯕ ꯍꯧꯔꯒ, "ꯑꯩꯗꯤꯅꯦ, ꯂꯥꯏꯔꯕꯤ ꯂꯥꯏꯔꯦꯝꯕꯤ ꯑꯣꯏꯅ ꯂꯧꯗꯣꯏꯅꯤ꯫ ꯂꯥꯏꯔꯩꯄꯥꯛꯇꯒꯤ ꯇꯥꯏꯕꯪ ꯃꯤꯑꯣꯏꯕꯗꯤ ꯇꯜꯂꯤꯍꯦ꯫ ꯃꯕꯨꯛ ꯌꯥꯝ ꯐꯠꯇꯦꯕ, ꯌꯥꯝ ꯂꯤꯛꯑꯦꯕ꯫" ꯂꯤꯡꯖꯦꯜꯁꯨ ꯆꯠꯈ꯭ꯔꯕ ꯊꯣꯏꯍꯦꯟꯕꯨ ꯈꯨꯅꯤꯡ ꯀꯥꯈꯠꯇꯨꯅ ꯌꯦꯡꯂꯒ ꯈꯣꯟꯖꯦꯜ ꯍꯧꯅ, "ꯌꯥꯝꯕꯨꯡ, ꯋꯥꯈꯜ ꯑꯃꯨꯛꯇꯪꯗꯤ ꯈꯟꯊꯕꯤꯌꯨꯀꯣ꯫ ꯑꯩꯈꯣꯏ ꯌꯥꯝꯕꯨꯡꯕꯨ ꯉꯥꯏꯖꯔꯛꯄ ꯌꯥꯝ ꯀꯨꯏꯔꯦꯀꯣ꯫" ꯑꯗꯨꯕꯨ ꯊꯣꯏꯍꯦꯟꯁꯨ ꯇꯥꯗꯤ ꯇꯥꯏ, ꯑꯗꯨꯕꯨ ꯃꯣꯃꯣꯟ ꯅꯣꯛꯇꯨꯅ ꯑꯗꯨꯃꯛ ꯆꯠꯈꯤꯔꯝꯃꯤ꯫ ꯑꯁꯨꯝꯅ ꯃꯤꯀꯨꯞ ꯈꯔꯒꯤ ꯃꯇꯨꯡꯗ ꯇꯨꯔꯦꯜ ꯑꯗꯨꯗ ꯃꯥꯒꯤ ꯁꯟꯒꯥꯔꯤ ꯑꯗꯨ ꯅꯤꯡꯊꯤꯖꯅ ꯆꯥꯝꯊꯣꯛꯂꯕ ꯃꯇꯨꯡꯗ ꯃꯌꯨꯝꯗ ꯍꯜꯂꯛꯂꯝꯃꯤ꯫ ꯃꯃꯥ ꯇꯣꯝꯕꯤꯅ ꯊꯣꯏꯍꯦꯟ ꯍꯜꯂꯛꯄꯗꯨ ꯎꯕꯗ, "ꯏꯕꯨꯡꯉꯣ, ꯅꯈꯣꯏ ꯈꯥꯇꯣꯟꯗꯒꯤ ꯃꯪꯒ꯭ꯔꯥ ꯃꯅꯥꯗꯨ ꯂꯧꯔꯛꯂꯕ꯭ꯔꯣ?" ꯊꯣꯏꯍꯦꯟꯅ ꯁꯨꯒꯠꯂꯒ ꯃꯀꯣꯛ ꯑꯗꯨ ꯍꯣꯠꯂꯒ, "ꯑꯁ, ꯏꯃꯥ, ꯊꯦꯡꯉꯦꯅ ꯍꯥꯊꯨ ꯍꯥꯊꯨ ꯍꯜꯂꯛꯄꯗ ꯄꯨꯡꯀꯥꯎ ꯍꯦꯛ ꯀꯥꯎꯔꯦ꯫" "ꯅꯪꯉꯣꯟꯗꯕꯨ ꯊꯕꯛ ꯑꯃ ꯍꯦꯛ ꯁꯤꯟꯅꯈ꯭ꯔꯕ, ꯅꯣꯡꯃꯇ ꯀꯥꯎꯗꯕ ꯑꯃꯠꯇ ꯍꯦꯛ ꯌꯥꯎꯗꯦ꯫" ꯑꯁꯤ ꯍꯥꯏꯗꯨꯅ ꯃꯆꯥꯅꯨꯄꯥ ꯑꯇꯣꯝꯕ ꯋꯥꯡꯊꯣꯏꯗ ꯌꯦꯡꯂꯛꯂꯝꯃꯤ꯫ ꯃꯃꯥꯗ ꯌꯦꯡꯂꯛꯄꯗꯨ ꯎꯕꯗ ꯃꯃꯥꯅ ꯋꯥ ꯉꯥꯡꯕ ꯅꯪꯗ꯭ꯔꯤꯉꯩꯗ ꯅꯪꯍꯧꯔꯔꯣꯏ ꯃꯇꯥꯒꯨꯝꯅ ꯏꯁꯩ ꯍꯧꯅ ꯉꯥꯡꯂꯛꯂꯝꯃꯤ꯫ ꯑꯗꯨꯕꯨ ꯇꯣꯝꯕꯤꯅ ꯃꯅꯥꯛ ꯅꯛꯅ ꯆꯪꯁꯤꯜꯂꯛꯂꯒ ꯋꯥꯡꯊꯣꯏꯒꯤ ꯃꯅꯥꯀꯣꯡ ꯃꯌꯥꯗ ꯈꯣꯟꯖꯦꯜ ꯍꯧꯅ, "ꯏꯕꯨꯡꯉꯣ, ꯇꯣꯝꯕ!" ꯋꯥꯡꯊꯣꯏꯁꯨ ꯈꯪꯂꯗꯨꯅ, "ꯑꯁ, ꯏꯃꯥ, ꯈꯪꯉꯤꯍꯦ, ꯅꯥꯀꯣꯡꯒ ꯂꯣꯏ ꯄꯪꯉꯦ꯫ ꯑꯗꯨꯃꯥꯏꯅ ꯇꯧꯕ ꯍꯧꯅꯕ꯭ꯔꯣ?" "ꯅꯌꯥꯝꯕꯁꯦ ꯊꯕꯛ ꯍꯜꯂꯛꯄꯗ ꯉꯥꯏꯔꯤ꯫ ꯅꯣꯏ ꯈꯥꯇꯣꯟ ꯈꯣꯏꯗꯒꯤꯅꯦ ꯃꯪꯒ꯭ꯔꯥ ꯃꯅꯥꯗꯣ ꯅꯪ ꯂꯧꯔꯨꯔꯣ꯫" ꯎꯄꯥꯏ ꯂꯩꯇ꯭ꯔꯕ ꯋꯥꯡꯊꯣꯏ ꯑꯗꯨ ꯃꯨꯔꯨꯝ ꯃꯨꯔꯨꯝ ꯉꯥꯡꯂꯒ, "ꯀꯝꯗꯧꯕ ꯀꯣꯛꯅꯣ ꯈꯪꯗꯦ, ꯑꯗꯨꯝ ꯀꯥꯎꯅꯤ꯫ ꯉꯁꯤ ꯈꯛꯇ ꯄꯣꯊꯥꯖꯒꯦ ꯇꯧꯕꯁꯤꯗ꯫" ꯑꯁꯤ ꯍꯥꯏꯗꯨꯅ ꯊꯣꯏꯍꯦꯟ ꯑꯗꯨ ꯃꯃꯤꯠ ꯑꯗꯨ ꯐꯩꯅ ꯌꯦꯡꯂꯝꯂꯒ ꯊꯣꯛꯈꯤꯔꯝꯃꯤ꯫ ꯑꯍꯤꯡꯒꯤ ꯃꯇꯝꯗꯅꯤ꯫ ꯃꯌꯥꯝꯗꯣ ꯍꯔꯥꯎꯅ ꯆꯥꯛ ꯆꯥꯃꯤꯟꯅꯔꯝꯃꯤ꯫ ꯃꯪꯒ꯭ꯔꯥ ꯀꯥꯡꯁꯣꯏ ꯑꯃꯒ ꯉꯥꯛꯄꯦꯝꯃ ꯉꯧꯕ ꯑꯃꯒ ꯃꯣꯔꯣꯛ ꯃꯦꯠꯄ ꯑꯃꯒꯅꯤ ꯑꯣꯟꯊꯣꯛꯅ ꯆꯥꯟꯅꯅ ꯍꯥꯎꯈ꯭ꯔꯕ ꯍꯥꯏꯕꯗꯨ ꯑꯣꯏꯈ꯭ꯔꯦ꯫ ꯑꯃꯨꯛ ꯐꯥꯎꯕ ꯆꯥꯕ ꯐꯪꯗꯕ ꯑꯃꯒꯨꯝꯅ ꯆꯥꯈꯣꯝ ꯆꯥꯎꯅ ꯆꯥꯎꯅ ꯍꯨꯛꯇꯨꯅ ꯆꯥꯔꯝꯃꯤ꯫ ꯁꯟꯖꯣꯏꯅ ꯆꯥꯈꯣꯝ ꯑꯃ ꯍꯨꯛꯂꯒ, "ꯍꯥꯏ, ꯃꯃꯥ, ꯏꯟꯁꯥꯡ ꯂꯩꯇ꯭ꯔꯕꯔꯣ? ꯀꯔꯤꯅꯣ ꯉꯁꯤꯗꯤ ꯃꯪꯒ꯭ꯔꯥ ꯃꯅꯥ ꯀꯥꯡꯁꯣꯏ ꯑꯁꯤ ꯑꯣꯟꯊꯣꯛꯅ ꯍꯥꯎꯈ꯭ꯔꯦ꯫ ꯑꯁꯨꯛ ꯌꯥꯝꯅ ꯍꯥꯎꯕ ꯏꯟꯁꯥꯡ ꯑꯁꯦ ꯏꯃꯥꯅ ꯄꯣꯛꯄꯗꯒꯤ ꯆꯥꯗ꯭ꯔꯤ ꯋꯥꯅꯦ꯫ ꯍꯩꯃꯥ, ꯏꯟꯁꯥꯡꯗꯤ ꯂꯣꯏꯊꯣꯛꯈ꯭ꯔꯦꯅꯦ ꯇꯧꯔꯤꯁꯦ꯫" ꯊꯣꯏꯍꯦꯟꯅ ꯃꯥꯒꯤ ꯏꯟꯁꯥꯡ ꯁꯔꯨꯛ ꯑꯗꯨ ꯁꯟꯖꯣꯏꯗ ꯄꯤꯔꯛꯂꯒ, "ꯄꯥꯕꯨꯡ, ꯁꯦ, ꯁꯤꯗꯒꯤ ꯑꯗꯨꯝ ꯆꯥꯔꯣ꯫ ꯑꯩꯗꯤ ꯁꯤꯅ ꯀꯣꯟꯅꯔꯅꯤ꯫" "ꯏꯍꯦ, ꯌꯥꯔꯅꯤꯅꯦꯍꯦ꯫ ꯑꯩꯗꯤ ꯁꯨꯝ ꯂꯩꯔꯤꯕ꯭ꯔꯥ, ꯂꯦꯝꯃꯤꯕ꯭ꯔꯥ ꯍꯥꯏꯗꯅ ꯍꯪꯕꯅꯤ꯫ ꯅꯪꯁꯨ ꯆꯥꯕ ꯍꯧꯕꯗ ꯉꯥꯏꯔꯤ꯫ ꯆꯥꯊꯣ, ꯆꯥꯊꯣ, ꯏꯄꯥ ꯑꯣꯛꯑꯦ꯫" ꯑꯗꯨꯕꯨ ꯊꯣꯏꯍꯦꯟꯅ ꯃꯥꯒꯤ ꯏꯟꯁꯥꯡ ꯁꯔꯨꯛ ꯑꯗꯨ ꯁꯟꯖꯣꯏꯒꯤ ꯆꯥꯛꯂꯨꯛ ꯑꯗꯨꯗ ꯇꯞꯅ ꯍꯩꯖꯤꯟꯕꯤꯔꯒ, "ꯄꯥꯕꯨꯡꯒꯤ ꯆꯥꯛ ꯈꯨꯆꯥꯗꯨ ꯎꯕꯗ ꯑꯩꯗꯤ ꯄꯨꯛꯀ ꯂꯣꯏ ꯊꯜꯂꯦ꯫ ꯁꯦ, ꯁꯤꯅ ꯌꯥꯔꯅꯤ꯫" ꯁꯟꯖꯣꯏꯁꯨ ꯋꯥ ꯃꯈꯥ ꯇꯥꯔꯝꯗꯅ ꯊꯣꯏꯍꯦꯟꯗ ꯍꯥꯏꯐꯦꯠ ꯌꯦꯡꯂꯝꯂꯒ ꯆꯪꯈꯤꯔꯝꯃꯤ꯫ ꯆꯥꯛ ꯇꯣꯛꯄ ꯂꯣꯏꯔꯕꯗ ꯊꯣꯏꯍꯦꯟ ꯑꯗꯨ ꯉꯥꯏꯍꯥꯛ ꯍꯛꯆꯤꯠ ꯂꯥꯡꯕ ꯑꯣꯏꯅ ꯊꯥꯕꯜꯒꯤ ꯐꯖꯕꯗꯨ ꯌꯦꯡꯕ ꯊꯣꯔꯛꯂꯝꯃꯤ꯫ ꯇꯣꯝꯕꯤꯗꯤ ꯅꯨꯄꯤ ꯑꯣꯏꯕꯤꯒꯤ ꯊꯕꯛ ꯆꯥꯛ ꯆꯥꯕ ꯇꯣꯛꯄꯒꯤ ꯀꯣꯜ ꯂꯤꯛ ꯋꯥꯏꯔꯝꯁꯤꯡ ꯑꯗꯨ ꯂꯣꯏꯁꯤꯜꯂꯤ꯫ ꯃꯃꯥꯅ ꯊꯕꯛ ꯇꯧꯔꯤꯕ ꯑꯗꯨꯗ ꯍꯥꯏꯐꯦꯠ ꯌꯦꯡꯂꯝꯂꯒ ꯃꯣꯃꯣꯟ ꯅꯣꯛꯇꯨꯅ ꯋꯥꯈꯜ ꯑꯃꯗ ꯊꯥꯕꯜꯒꯤ ꯐꯖꯕꯗꯨ ꯎꯔꯒ ꯁꯣꯟꯖꯔꯛꯏ꯫ "ꯀꯌꯥꯗ ꯐꯖꯔꯤꯕꯅꯣ ꯑꯩꯅ ꯑꯁꯨꯝꯅ ꯑꯇꯤꯌꯥꯗ ꯅꯥꯏꯇꯣꯝ ꯊꯣꯛꯂꯤꯕ ꯊꯥꯖ ꯃꯍꯥꯛꯄꯨ ꯉꯥꯎꯖꯕ꯫ ꯃꯉꯣꯟꯗ ꯉꯥꯎꯖꯕꯤ ꯀꯅꯥꯒꯨꯝꯕꯤ ꯑꯃꯁꯨ ꯂꯩꯔꯝꯒꯗ꯭ꯔꯥ? ꯊꯦꯡꯊꯔꯛꯏ꯫ ꯁꯛꯍꯦꯜꯂꯕꯤ ꯃꯁꯤꯡ ꯊꯤꯉꯝꯗꯅ ꯎꯔꯛꯏ꯫ ꯑꯗꯨꯕꯨ ꯊꯥꯕꯜ ꯃꯍꯥꯛꯀ ꯆꯥꯡꯗꯝꯅꯕꯗꯤ, ꯃꯥꯒꯨꯝꯅ ꯅꯤꯡꯊꯤꯕꯗꯤ ꯀꯅꯥꯁꯨ ꯂꯩꯇꯦ꯫ ꯑꯁꯨꯝꯅ ꯃꯣꯟꯗ꯭ꯔꯪ ꯁꯥꯟꯅꯗꯨꯅ ꯂꯩꯔꯤꯉꯩ ꯈꯪꯍꯧꯗꯅ ꯋꯥꯡꯊꯣꯏꯅ ꯃꯅꯥꯀꯣꯡ ꯃꯌꯥ ꯑꯗꯨꯗ, "ꯏꯇꯩꯃ ꯂꯩꯍꯥꯎꯒꯤ ꯃꯣꯟꯗ꯭ꯔꯪꯂꯣ, ꯅꯠꯇ꯭ꯔꯒꯅ ꯃꯣꯝꯕꯤꯒꯤ ꯃꯣꯟꯗ꯭ꯔꯪꯂꯣ?" ꯂꯩꯍꯥꯎ ꯍꯥꯏꯔꯤꯕ ꯂꯩꯁꯥꯕꯤ ꯑꯁꯤ ꯃꯈꯣꯏ ꯂꯩꯀꯥꯏꯒꯤ ꯏꯅꯥꯛ ꯀꯩꯔꯥꯛ ꯈꯨꯟꯕꯗ ꯃꯃꯤꯡ ꯆꯠꯂꯕꯤ ꯑꯃꯒꯤ ꯅꯥꯏꯇꯣꯝ ꯄꯣꯛꯆꯕꯤ ꯃꯆꯥꯅꯨꯄꯤꯅꯤ꯫ ꯃꯍꯥꯛꯄꯨ ꯄꯤꯛꯂꯤꯉꯩꯗꯒꯤ ꯍꯧꯅ ꯉꯥꯎꯖꯗꯨꯅ ꯂꯥꯛꯄꯅꯤ꯫ ꯑꯗꯨꯕꯨ ꯊꯣꯏꯍꯦꯟꯅꯗꯤ ꯈꯪꯂꯕꯁꯨ ꯈꯪꯗꯕ ꯁꯥꯗꯨꯅ ꯂꯩꯔꯤꯕꯅꯤ꯫ ꯑꯗꯨꯒ ꯃꯣꯝꯕꯤ ꯍꯥꯏꯔꯤꯕꯁꯤꯅ ꯂꯩꯕꯥꯛ ꯑꯗꯨꯒꯤ ꯑꯣꯏꯅ ꯈ꯭ꯋꯥꯏꯗꯒꯤ ꯅꯣꯏꯕ ꯂꯩꯁꯥꯕꯤ ꯑꯔꯤꯕꯤ ꯑꯃꯅꯤ꯫ ꯋꯥꯡꯊꯣꯏꯅ ꯂꯥꯎꯁꯤꯜꯂꯛꯄ ꯑꯗꯨꯗ ꯈꯪꯕꯣꯏ ꯂꯥꯛꯄꯣꯏ ꯏꯟꯊꯣꯛꯂꯒ, "ꯅꯪ ꯍꯦꯛ ꯂꯧꯔꯣ ꯃꯣꯝꯕꯤꯗꯣ꯫ ꯅꯪꯅ ꯇꯣꯏ ꯇꯣꯏ ꯄꯜꯂꯤꯗꯣ ꯄꯥꯝꯕꯩ ꯅꯠꯇ꯭ꯔꯣ? ꯑꯣꯟꯊꯣꯛꯅꯕꯨ ꯆꯥꯟꯅꯅꯤ꯫ ꯌꯥꯡ ꯀꯪꯕ ꯑꯃꯒ ꯑꯅꯣꯏꯕ ꯑꯃꯒ꯫ ꯃꯃꯤꯡꯕꯨ ꯆꯠꯂꯅꯤꯅꯦ꯫ ꯑꯁ, ꯇꯥꯆꯥꯎ, ꯌꯥꯡ ꯀꯪꯕ ꯀꯥꯏꯗꯣ ꯍꯥꯏꯔꯛꯀꯅꯨ꯫ ꯃꯤ ꯂꯩꯀꯥꯏꯁꯤꯗ ꯐꯤꯕꯝ ꯃꯨꯔꯇꯤ ꯐꯖꯩ ꯍꯥꯏꯗꯨꯅ ꯂꯩꯁꯥꯕꯤ ꯃꯌꯥꯝ ꯑꯃ ꯍꯩꯅꯧ ꯑꯃꯨꯟꯕ ꯀꯦꯟꯕꯗꯧꯅ ꯄꯨꯇꯨꯞ ꯄꯨꯇꯨꯞ ꯀꯦꯜꯂꯤꯕꯅꯤ꯫ ꯀꯔꯤ ꯈꯪꯉꯗꯅ?" ꯊꯣꯏꯍꯦꯟꯅ ꯋꯥꯟꯊꯕ ꯃꯈꯩ ꯅꯣꯛꯂꯒ, "ꯍꯥ ꯍꯥꯏꯌꯨ, ꯅꯪꯒꯤ ꯐꯤꯕꯝ ꯑꯗꯨ ꯐꯖꯔꯗꯤ ꯂꯩꯁꯥꯕꯤꯁꯤꯡꯒꯤ ꯃꯃꯤꯠ ꯑꯗꯣ ꯂꯣꯏꯅ ꯇꯥꯡꯉꯝꯃꯅꯤ꯫ ꯅꯠꯇ꯭ꯔꯒꯅ ꯅꯪꯒꯤ ꯅꯇꯧꯗꯨꯗ ꯂꯛꯅꯕꯗ ꯅꯪꯅ ꯋꯥꯈꯜ ꯍꯦꯟꯖꯤꯟꯅ ꯈꯟꯕ ꯑꯣꯏꯔꯝꯒꯅꯤ꯫" ꯋꯥꯡꯊꯣꯏꯅ ꯃꯆꯤꯟꯗꯨ ꯄꯩꯊꯣꯛꯂꯒ, "ꯅꯪꯗꯤ ꯀꯌꯥꯝ ꯐꯖꯔꯗꯅ꯫ ꯑꯗꯣ ꯇꯥꯆꯥꯎ, ꯐꯥꯒꯤ ꯅꯠꯇꯦ, ꯏꯆꯦ ꯂꯩꯍꯥꯎꯗꯣ ꯑꯩꯈꯣꯏ ꯏꯇꯩꯃ ꯑꯣꯏꯔꯁꯦ꯫" ꯊꯣꯏꯍꯦꯟꯗꯣ ꯁꯣꯔ ꯁꯥꯡꯅ ꯍꯣꯟꯇꯣꯛꯂꯒ, "ꯅꯥꯎ, ꯌꯥꯝ ꯇꯥꯅꯤꯡꯗꯦꯀꯣ꯫ ꯀꯩꯅꯣ ꯇꯥꯆꯥꯎ, ꯅꯪꯁꯨ ꯊꯃꯣꯏ ꯀꯟꯕ ꯍꯥꯏꯕꯗꯨꯅꯤ꯫ ꯅꯪ ꯑꯩ ꯈꯛꯇ ꯅꯠꯇꯦ, ꯂꯩꯀꯥꯏ ꯑꯁꯤꯗ ꯏꯆꯦ ꯂꯩꯍꯥꯎꯅ ꯇꯥꯆꯧꯕꯨ ꯀꯌꯥꯝ ꯌꯥꯝꯅ ꯄꯥꯝꯖꯩ ꯍꯥꯏꯕ ꯂꯣꯏꯅ ꯈꯪꯉꯕꯅꯤ꯫ ꯃꯁꯛ ꯍꯥꯏꯔ ꯁꯥꯊꯤꯅ ꯐꯖꯩ, ꯃꯔꯜ ꯍꯥꯏꯔ ꯂꯩ, ꯃꯕꯨꯛ ꯍꯥꯏꯔ ꯆꯝꯃꯤ, ꯑꯋꯥꯠꯄ ꯑꯃꯠꯇ ꯂꯩꯇꯦ꯫ ꯁꯤꯗ ꯀꯩꯅꯣꯕ ꯇꯥꯆꯧꯅ ꯄꯥꯝꯃꯤꯁꯦ? ꯌꯦꯡꯉꯨꯅꯦ, ꯑꯩꯅ ꯅꯨꯡꯇꯤꯒꯤ ꯊꯕꯛ ꯆꯠꯄꯗ ꯑꯩ ꯍꯦꯛ ꯎꯕꯒ, ꯏꯁ, ꯀꯌꯥꯝ ꯂꯨꯅ ꯇꯧꯕꯤ꯫ ꯅꯪꯒꯤ ꯋꯥ ꯈꯛꯇꯅꯦ ꯃꯥꯅ ꯍꯪꯕ꯫ ꯅꯪꯒꯤ ꯋꯥꯔꯤ ꯇꯥꯖꯔꯒ ꯃꯥꯗꯤ ꯃꯣꯃꯣꯟꯇ ꯅꯣꯛꯆꯩ꯫ ꯑꯗꯣ ꯑꯩꯗꯤ ꯏꯆꯦ ꯂꯩꯍꯥꯎꯁꯦ ꯌꯥꯝ ꯅꯨꯡꯁꯤ, ꯌꯥꯝ ꯏꯪꯖ ꯇꯞꯆꯩ꯫ ꯃꯍꯥꯛꯄꯨ ꯏꯅꯥꯛ ꯈꯨꯜꯂꯦ ꯍꯥꯏꯗꯨꯅ ꯏꯇꯩꯃ ꯑꯣꯏꯅꯤꯡꯕꯒꯤ ꯅꯠꯇꯦ, ꯄꯨꯛꯆꯦꯜꯗꯨꯒꯤ ꯋꯥꯅꯤ꯫" ꯊꯣꯏꯍꯦꯟꯗ ꯋꯥꯡꯊꯣꯏꯒꯤ ꯂꯦꯡꯖꯨꯝ ꯑꯅꯤꯗ ꯄꯥꯏꯔꯒ ꯁꯣꯔ ꯁꯥꯡꯅ ꯍꯣꯟꯗꯣꯛꯂꯒ, "ꯅꯥꯎ, ꯑꯩꯁꯨ ꯂꯣꯏꯅ ꯈꯪꯉꯤ꯫ ꯑꯩꯁꯨ ꯊꯃꯣꯏ ꯑꯃꯗꯤ ꯄꯥꯜꯂꯤꯕꯅꯤ꯫ ꯀꯔꯤꯒꯤ ꯈꯪꯉꯣꯏꯗꯣꯔꯤꯕꯅꯣ? ꯑꯗꯨꯕꯨ ꯅꯥꯎ, ꯃꯥ ꯑꯩ ꯂꯥꯏꯕꯛꯇꯗꯤ ꯍꯟꯗꯛ ꯃꯄꯣꯛꯁꯤꯒꯤ ꯑꯣꯏꯅ ꯑꯣꯏꯊꯣꯛꯂꯔꯣꯏ꯫ ꯃꯥꯅ ꯅꯤꯡꯊꯧꯒꯤ ꯃꯆꯥꯅꯤ, ꯑꯗꯨꯒ ꯑꯩꯅ ꯃꯅꯥꯏ ꯑꯃꯒꯨꯝꯕꯅꯤ꯫ ꯊꯥꯛ ꯅꯦꯝꯕ ꯑꯩꯅ ꯀꯔꯤ ꯇꯧꯕ ꯉꯝꯒꯅꯤ? ꯑꯗꯨꯕꯨ ꯇꯥꯆꯧ, ꯏꯆꯦ ꯂꯩꯍꯥꯎꯅꯗꯤ ꯋꯥꯗꯣ ꯉꯥꯡꯕ ꯂꯣꯏꯗ꯭ꯔꯤꯉꯩꯗ ꯊꯣꯏꯍꯦꯟꯅ ꯊꯠꯂꯒ, "ꯑꯩ ꯈꯪꯉꯤ꯫ ꯂꯩꯍꯥꯎꯗꯗꯤ ꯑꯗꯨꯒꯨꯝꯕ ꯊꯥꯛ ꯅꯦꯝꯕ ꯋꯥꯡꯕꯒꯤ ꯋꯥ ꯑꯃꯠꯇ ꯂꯩꯇꯦ꯫ ꯃꯔꯨꯗꯤ ꯅꯨꯡꯁꯤꯕꯗꯨꯅꯤ꯫ ꯃꯥ ꯏꯅꯥꯛ ꯈꯨꯜꯂꯕꯁꯨ ꯃꯕꯨꯛꯆꯦꯜ ꯁꯦꯡꯉꯤ, ꯅꯥꯄꯜ ꯂꯩꯇꯦ꯫ ꯑꯗꯨꯕꯨ ꯂꯥꯏꯕꯛ ꯊꯤꯔꯤꯕꯗꯤ ꯃꯍꯥꯛꯀꯤ ꯃꯃꯥ ꯃꯄꯥ ꯑꯗꯨꯅꯤ꯫" ꯋꯥꯡꯊꯣꯏꯁꯨ ꯊꯣꯏꯍꯦꯟꯒꯤ ꯋꯥꯐꯝ ꯑꯗꯨꯗ ꯈꯔ ꯃꯈꯩꯗꯤ ꯋꯥꯈꯜ ꯇꯥꯔꯗꯨꯅ, "ꯇꯥꯆꯧ, ꯑꯩꯉꯣꯟꯗ ꯋꯥ ꯂꯣꯠꯀꯅꯨ꯫ ꯑꯁꯦꯡꯕꯗꯣ ꯍꯥꯏꯌꯨ꯫ ꯑꯋꯥꯕ ꯋꯥꯗꯤ ꯐꯣꯡꯗꯣꯛꯂꯒ ꯐꯕꯅꯤ꯫ ꯇꯥꯆꯧ ꯈꯛꯇ ꯊꯃꯣꯏꯗ ꯑꯣꯝꯗꯨꯅ ꯆꯥꯛꯄ ꯃꯈꯩ ꯈꯥꯡꯂꯒ ꯀꯩ ꯀꯥꯟꯅꯕꯅꯣ? ꯑꯩꯁꯦ ꯅꯪꯒꯤ ꯏꯔꯦꯝꯈꯛꯀꯤ ꯅꯅꯥꯎ ꯅꯠꯇꯕ꯭ꯔꯥ?" ꯊꯣꯏꯍꯦꯟꯅ ꯑꯆꯝꯕ ꯃꯤꯅꯣꯛ ꯑꯃ ꯅꯣꯛꯂꯒ, "ꯀꯔꯤ ꯑꯣꯏꯅꯤ? ꯏꯅꯥꯛ ꯈꯨꯟꯕ ꯃꯤꯑꯣꯏ ꯑꯃꯅ ꯂꯥꯏꯔꯕ ꯃꯤꯑꯣꯏ ꯑꯃꯗ ꯉꯥꯡꯕ ꯋꯥꯍꯩꯕꯣ? ꯃꯆꯥꯅꯨꯄꯤ ꯄꯥꯝꯂꯕꯗꯤ ꯃꯈꯣꯏꯗꯒꯤ ꯍꯦꯟꯅ ꯏꯅꯥꯛ ꯈꯨꯟꯅꯕ ꯍꯣꯠꯅꯧꯁꯤꯅꯤ꯫ ꯑꯗꯨ ꯉꯝꯗ꯭ꯔꯕꯗꯤ ꯃꯆꯥꯅꯨꯄꯤꯕꯨ ꯅꯨꯡꯁꯤꯕ ꯌꯥꯔꯣꯏ꯫ ꯍꯦꯛ ꯅꯨꯡꯁꯤꯔꯝꯕ ꯊꯣꯛꯂꯕꯗꯤ ꯑꯩꯈꯣꯏꯒꯤ ꯏꯃꯨꯡ ꯑꯐꯕ ꯑꯣꯏꯔꯣꯏ ꯍꯥꯏꯔꯤꯕꯅꯤ꯫ ꯑꯦ, ꯀꯌꯥꯗ ꯐꯠꯈꯤꯗ꯭ꯔꯤꯕ ꯃꯤꯑꯣꯏꯁꯤꯡꯅꯣ? ꯅꯠꯇꯦ, ꯂꯥꯏꯔꯕ ꯑꯩꯈꯣꯏ ꯂꯩꯔꯝꯕꯒꯤ ꯏꯅꯥꯛ ꯈꯨꯟꯕ ꯃꯈꯣꯏ ꯂꯩꯔꯝꯕ ꯅꯠꯇ꯭ꯔꯣ? ꯑꯗꯨꯛ ꯊꯥꯛ ꯍꯟꯊꯅ ꯈꯟꯕ꯫ ꯃꯈꯣꯏꯒꯤꯁꯨ ꯃꯇꯝ ꯂꯥꯛꯈꯤꯒꯅꯤ꯫ ꯑꯗꯨꯅ ꯑꯩꯅ ꯃꯁꯤ ꯍꯥꯏ ꯍꯥꯏꯗꯨꯅ ꯅꯪ ꯂꯩꯍꯥꯎꯗ ꯑꯃꯨꯛ ꯄꯥꯎ ꯇꯝꯒꯅꯨꯀꯣ꯫ ꯑꯩꯗꯤ ꯆꯝꯅ ꯍꯤꯡꯕ ꯄꯥꯝꯃꯤ꯫ ꯀꯅꯥꯒꯁꯨ ꯌꯦꯛꯅꯕ ꯄꯥꯝꯗꯦ꯫ ꯑꯩꯅ ꯍꯥꯏꯔꯤꯁꯦ ꯅꯪ ꯋꯥꯈꯜ ꯇꯥꯏꯀꯣ?" ꯋꯥꯈꯜ ꯂꯧꯁꯤꯡ ꯂꯩꯕ ꯆꯤꯡꯂꯦꯝꯕ ꯃꯌꯥꯝꯕꯅꯤ ꯏꯪꯅ ꯑꯥꯔꯊ ꯂꯩꯅ ꯍꯥꯏꯔꯛꯄ ꯋꯥꯍꯩ ꯑꯗꯨꯕꯨ ꯋꯥꯡꯊꯣꯏꯅꯁꯨ ꯊꯃꯣꯏ ꯌꯧꯅ ꯂꯧꯁꯤꯜꯂꯒ, "ꯍꯣꯏ ꯇꯥꯆꯧ, ꯐꯔꯦ ꯐꯔꯦ ꯂꯥꯛꯑꯣ, ꯏꯃꯥꯁꯨ ꯆꯪꯈ꯭ꯔ ꯃꯥꯜꯂꯦ, ꯇꯨꯝꯃꯨꯔꯁꯤ, ꯊꯦꯡꯉꯦ꯫" ꯑꯁꯨꯝꯅ ꯑꯍꯤꯡꯗꯨꯃ ꯍꯧꯖꯤꯟꯈ꯭ꯔꯦ꯫ ꯃꯊꯪꯒꯤ ꯅꯨꯃꯤꯠꯇꯗꯤ ꯅꯨꯡꯇꯤꯒꯤ ꯇꯧꯕꯒꯨꯝꯅ ꯋꯥꯡꯊꯣꯏꯗꯤ ꯂꯧꯕꯨꯛꯇ ꯀꯨꯝꯊꯈꯤꯔꯝꯃꯤ꯫ ꯊꯣꯏꯍꯦꯟꯅ ꯑꯌꯨꯛ ꯉꯟꯇꯥ ꯁꯖꯤꯛ ꯈꯔ ꯐꯥꯜꯂꯨꯔꯕ ꯃꯇꯨꯡꯗ ꯃꯥꯡꯒꯣꯜꯗ ꯏꯁꯤꯡ ꯊꯛꯇꯨꯅ ꯂꯩꯔꯤꯉꯩꯗ ꯁꯛꯈꯪꯗꯕ ꯑꯍꯜ ꯑꯃ ꯂꯥꯛꯂꯒ, "ꯏꯕꯨꯡꯉꯣ, ꯊꯣꯏꯍꯦꯟ ꯍꯥꯏꯔꯤꯁꯤꯕꯨ?" "ꯄꯥꯕꯨꯡ, ꯀꯔꯤ ꯇꯥꯛꯄꯤꯒꯗꯕꯅꯣ? ꯑꯩ ꯏꯁꯥꯃꯛꯅꯤ꯫" "ꯑꯣꯟꯊꯣꯛꯅ ꯅꯨꯡꯉꯥꯏꯖꯔꯦꯗ꯫ ꯑꯩꯗꯤ ꯊꯦꯡꯅꯔꯔꯣꯏꯗ꯭ꯔꯥ, ꯂꯝꯒ ꯂꯥꯞꯄꯁꯤꯗ ꯍꯥꯏꯗꯅ ꯋꯥꯈꯜꯁꯦ ꯋꯥꯔꯨꯔꯕꯅꯤ꯫ ꯌꯥꯝ ꯅꯨꯡꯉꯥꯏꯔꯦ꯫" ꯊꯣꯏꯍꯦꯟꯅ ꯑꯍꯜ ꯑꯗꯨꯗ ꯉꯛꯅ ꯌꯦꯡꯂꯒ, "ꯏꯄꯥꯒꯨꯝꯂꯕ, ꯀꯔꯤ ꯃꯔꯝꯒꯤ ꯑꯩꯕꯨ ꯎꯅꯅꯤꯡꯕꯅꯣ? ꯍꯦꯛꯇ ꯀꯥꯈꯠꯄꯤꯔꯛꯑꯣ꯫ ꯐꯤꯗꯥ ꯁꯣꯝꯗ ꯐꯝꯕꯤꯌꯨ꯫" "ꯌꯥꯔꯅꯤ, ꯌꯥꯔꯅꯤ ꯏꯕꯨꯡꯉꯣ꯫ ꯑꯩꯁꯦ ꯑꯊꯥꯞꯄ ꯂꯩꯄꯥꯛ ꯑꯃꯗꯒꯤ ꯂꯥꯛꯄꯅꯤ꯫ ꯃꯐꯝ ꯑꯁꯤꯗ ꯈ꯭ꯋꯥꯏꯗꯒꯤ ꯃꯁꯥ ꯃꯎ ꯐꯕ ꯅꯣꯏ ꯄꯦꯜꯂꯕ ꯁꯟ ꯂꯩ ꯍꯥꯏꯗꯨꯅ ꯇꯥꯛꯄꯤꯔꯛꯄꯗꯒꯤ ꯂꯥꯛꯆꯕꯅꯤ꯫ ꯑꯗꯣ ꯌꯣꯟꯒꯗꯕꯒ ꯂꯩꯕ꯭ꯔꯥ? ꯑꯃꯈꯛꯇ ꯂꯧꯖꯒꯦꯕ꯫" ꯊꯣꯏꯍꯦꯟꯅ ꯃꯣꯃꯣꯟ ꯅꯣꯛꯂꯒ, "ꯑꯣ, ꯍꯥꯏꯕ, ꯏꯄꯥꯒꯨꯝꯂꯕ? ꯇꯁꯦꯡꯅ ꯅꯍꯥꯟ ꯁꯟ ꯃꯌꯥꯝ ꯑꯃ ꯌꯣꯟꯊꯣꯛꯄ ꯅꯨꯃꯤꯠ ꯑꯗꯨꯗ ꯂꯥꯛꯂꯝꯂꯕꯗꯤ ꯐꯒꯗꯕꯅꯤ꯫ ꯍꯧꯖꯤꯛꯇꯤ ꯌꯣꯟꯕ ꯌꯥꯗꯕ ꯁꯟ ꯉꯥꯛꯇ ꯉꯥꯏꯔꯦ꯫ ꯀꯝꯗꯧꯅꯤ? ꯂꯝꯁꯨ ꯂꯥꯞꯅꯁꯨ ꯂꯥꯛꯑꯦ ꯍꯥꯏ꯫ ꯑꯩꯅꯗꯤ ꯍꯔꯥꯎꯅ ꯂꯥꯛꯆꯕꯅꯤ꯫ ꯌꯥꯔꯒꯗꯤ ꯑꯃꯈꯛꯇ ꯌꯣꯟꯕꯤꯌꯨ꯫ ꯑꯩꯒꯤꯁꯦ ꯇꯉꯥꯏ ꯐꯗꯕ ꯑꯃꯒꯤꯅꯤ꯫" ꯑꯍꯜ ꯑꯗꯨꯒꯤ ꯃꯇꯧ ꯑꯗꯨ ꯎꯕꯗ ꯄꯨꯛꯆꯦꯜ ꯆꯥꯎꯕ, ꯃꯤꯒꯤ ꯑꯋꯥꯕ ꯍꯦꯛꯇ ꯃꯇꯦꯡ ꯇꯧꯅꯤꯡꯕ ꯊꯣꯏꯍꯦꯟꯅꯤ꯫ ꯉꯥꯏꯍꯥꯛ ꯃꯨꯟꯅ ꯈꯜꯂꯒ, "ꯐꯔꯦ, ꯑꯩ ꯂꯦꯝꯍꯧꯔꯤꯕ ꯁꯟꯁꯤꯡ ꯑꯁꯤꯗꯒꯤ ꯑꯩꯅ ꯃꯔꯨꯞꯇ ꯃꯔꯨꯞ ꯇꯧꯅ ꯂꯨꯅ ꯇꯧꯖꯕ ꯑꯗꯨꯕꯨ ꯁꯣꯝꯒꯤ ꯌꯦꯡꯂꯒ ꯑꯩ ꯅꯨꯡꯉꯥꯏꯇꯗꯨꯅ ꯑꯃ ꯌꯣꯟꯊꯣꯛꯆꯔꯒꯦ꯫ ꯑꯩꯒꯤ ꯇꯨꯡ ꯏꯟꯕꯤꯔꯛꯑꯣ꯫" ꯑꯍꯜ ꯑꯗꯨꯁꯨ ꯌꯥꯝꯅ ꯍꯔꯥꯎꯅ ꯏꯟꯖꯔꯛꯏ꯫ ꯊꯣꯏꯍꯦꯟꯅ ꯃꯥꯒꯤ ꯁꯟ ꯃꯀꯣꯟ ꯑꯗꯨꯗꯒꯤ ꯁꯟ ꯑꯃ ꯊꯧꯔꯤꯅ ꯃꯉꯛꯁꯝ ꯑꯗꯨꯗ ꯇꯞꯅ ꯌꯦꯠꯁꯤꯟꯕꯤꯔꯒ, "ꯏꯄꯥꯒꯨꯝꯂꯕ, ꯑꯩ ꯑꯇꯣꯞꯄ ꯑꯣꯏꯔꯝꯂꯕꯗꯤ ꯌꯣꯜꯂꯝꯗꯕꯁꯨ ꯌꯥꯏ꯫ ꯑꯗꯨꯕꯨ ꯊꯥꯞꯅꯁꯨ ꯂꯥꯛꯂꯒ ꯄꯤꯈꯤꯗꯕꯗꯣ ꯑꯩ ꯌꯥꯝꯅ ꯅꯨꯡꯉꯥꯏꯖꯔꯔꯣꯏ꯫ ꯍꯣꯔꯦꯟ ꯑꯍꯤꯡ ꯇꯨꯝꯕ ꯌꯥꯔꯔꯣꯏ ꯍꯥꯏꯗꯨꯅ ꯄꯤꯊꯣꯛꯂꯕꯅꯤ꯫" ꯑꯍꯜ ꯑꯗꯨꯅ ꯍꯔꯥꯎꯅ ꯁꯟ ꯑꯗꯨ ꯅꯥꯜꯂꯒ, "ꯍꯩꯁ, ꯑꯣꯟꯊꯣꯛꯅ ꯃꯁꯥ ꯅꯥꯟꯈ꯭ꯔꯦ꯫ ꯐꯁꯨ ꯌꯥꯝꯅ ꯐꯖꯩ꯫ ꯑꯗꯣ ꯏꯕꯨꯡꯉꯣ, ꯃꯃꯜꯗꯤ ꯀꯌꯥ ꯑꯣꯏꯒꯗꯧꯔꯤꯕꯅꯣ?" "ꯂꯨꯄꯥ 50 ꯈꯛꯇꯃꯛ ꯄꯤꯕꯤꯔꯝꯃꯨ꯫" ꯑꯍꯜ ꯑꯗꯨꯅ ꯃꯥꯒꯤ ꯐꯨꯔꯤꯠ ꯈꯥꯎ ꯑꯗꯨꯗꯒꯤ ꯂꯨꯄꯥ 100 ꯂꯧꯊꯣꯔꯛꯂꯒ, "ꯀꯔꯤꯒꯤ ꯑꯁꯨꯛ ꯊꯃꯣꯏ ꯆꯥꯎꯕꯇ ꯅꯠꯇꯅ ꯐꯖꯕ ꯁꯟ ꯑꯃꯁꯨ ꯂꯩꯕ ꯐꯪꯖꯔꯕ ꯑꯁꯤꯗꯕꯨ ꯂꯨꯄꯥ 50 ꯈꯛꯇ ꯄꯤꯗꯣꯏꯅꯣ? ꯁꯦ, 100ꯁꯦ ꯂꯧ꯫ ꯂꯥꯟꯅ ꯈꯟꯒꯅꯨ꯫ ꯑꯩꯅ ꯏꯕꯨꯡꯉꯣꯒꯤ ꯄꯨꯛꯆꯦꯜ ꯆꯥꯎꯕ ꯅꯇꯧ ꯑꯗꯨꯗ ꯄꯦꯟꯃꯟꯈꯤꯗꯨꯅ ꯄꯤꯖꯕꯅꯤ꯫" ꯑꯍꯜ ꯑꯗꯨꯒꯤ ꯃꯇꯧ ꯑꯗꯨꯗ ꯂꯧꯔꯔꯣꯏ ꯍꯥꯏꯕꯁꯨ ꯌꯥꯗ꯭ꯔꯕꯅꯤꯅ ꯊꯣꯏꯍꯦꯟ ꯂꯧꯁꯤꯜꯂꯒ, "ꯑꯁ, ꯑꯩꯗꯤ ꯑꯍꯦꯟꯕ ꯁꯦꯜꯗꯤ ꯂꯧꯗꯤ ꯂꯧꯗꯕꯅꯤ, ꯑꯗꯨꯕꯨ ꯊꯃꯣꯏ ꯁꯦꯡꯅ ꯄꯤꯕꯤꯕꯗꯨꯗ ꯑꯩ ꯂꯧꯗꯕꯗꯤ ꯉꯝꯗ꯭ꯔꯦ꯫" ꯑꯁꯨꯝꯅ ꯑꯍꯜ ꯑꯗꯨꯕꯨ ꯊꯣꯡꯒꯥꯜ ꯐꯥꯎꯕ ꯊꯤꯟꯗꯣꯛꯄꯤꯔꯝꯃꯤ꯫ ꯑꯍꯜ ꯑꯗꯨꯅ, "ꯑꯗꯨꯗꯤ ꯏꯕꯨꯡꯉꯣ, ꯑꯩꯍꯥꯛꯁꯨ ꯆꯠꯈ꯭ꯔꯒꯦꯀꯣ꯫ ꯃꯥꯡꯒꯣꯜꯇ ꯑꯣꯏꯌꯨ꯫ ꯅꯍꯥꯛꯀꯤ ꯄꯨꯟꯁꯤꯗ ꯇꯥꯏꯕꯪ ꯃꯤꯑꯣꯏꯕꯒ ꯃꯥꯟꯅꯗꯕ ꯄꯨꯟꯁꯤ ꯃꯈꯜ ꯑꯃ ꯂꯥꯛꯀꯗꯧꯔꯤ꯫ ꯃꯗꯣ ꯂꯦꯝꯅ ꯃꯥꯡꯍꯟꯒꯅꯨ꯫" ꯑꯁꯤ ꯍꯥꯏꯔꯝꯂꯒ ꯑꯍꯜ ꯑꯗꯨ ꯁꯟ ꯑꯗꯨ ꯄꯨꯗꯨꯅ ꯆꯠꯈꯤꯔꯝꯃꯤ꯫ ꯑꯍꯜ ꯑꯗꯨꯅ ꯍꯥꯏꯔꯝꯂꯤꯕ ꯋꯥꯍꯩ ꯑꯗꯨ ꯀꯔꯤꯅꯣ ꯈꯜꯂꯗꯨꯅ ꯆꯪꯂꯛꯄ ꯃꯇꯝꯗ ꯃꯃꯥ ꯇꯣꯝꯕꯤꯅ, "ꯍꯥꯏ, ꯏꯕꯨꯡꯉꯣ, ꯀꯅꯥ ꯂꯥꯛꯑꯝꯕꯒꯦ?" ꯃꯃꯥꯅ ꯈꯪꯀꯧ ꯀꯧꯔꯛꯄ ꯑꯗꯨꯗ ꯈꯜꯂꯝꯕ ꯋꯥꯈꯜ ꯑꯗꯨ ꯀꯥꯎꯈꯤꯗꯨꯅ ꯑꯍꯜ ꯑꯗꯨꯅ ꯄꯤꯔꯝꯕ ꯁꯦꯜ ꯑꯗꯨ ꯃꯃꯥꯗ ꯄꯤꯁꯜꯂꯒ, "ꯏꯃꯥ, ꯑꯩ ꯀꯩꯁꯨ ꯈꯪꯗꯦ꯫ ꯁꯛꯈꯪꯗꯕ ꯑꯍꯜ ꯑꯃ ꯂꯥꯛꯑꯒ ꯑꯩꯒꯤ ꯁꯟ ꯑꯃꯇ ꯂꯩꯖꯒꯦ ꯍꯥꯏꯗꯅ ꯒꯤꯔꯤ ꯒꯤꯔꯤ ꯇꯛꯂꯛꯄꯗꯨꯗ ꯌꯣꯜꯂꯔꯣꯏꯒꯦ ꯇꯧꯕꯗꯣ ꯅꯨꯡꯉꯥꯏꯇꯗꯨꯅ ꯌꯣꯟꯊꯣꯛꯈ꯭ꯔꯦ꯫ ꯑꯗ ꯂꯨꯄꯥ 50ꯈꯛ ꯄꯤꯌꯣ ꯍꯥꯏꯕꯗ ꯇꯪꯈꯥꯏ ꯑꯃ ꯍꯥꯞꯆꯤꯜꯂꯒ 100 ꯑꯣꯏꯅ ꯄꯤꯔꯝꯃꯦ꯫ ꯍꯥꯏꯃ, ꯅꯪ ꯅꯁꯥꯅ ꯊꯝꯖꯤꯟꯖꯔꯣꯅꯦꯍꯦ꯫ ꯀꯔꯤꯒꯤꯅꯣ ꯏꯃꯥꯗꯁꯨ ꯄꯤꯁꯜꯂꯛꯏꯁꯤꯕꯣ? ꯑꯩꯕꯨ ꯏꯃꯥꯗ ꯄꯤꯁꯤꯟꯗꯅ ꯁꯤꯡꯖꯨ ꯌꯣꯟꯕꯤ, ꯌꯥ ꯑꯍꯣꯕꯤ, ꯑꯕꯣꯛ ꯑꯆꯧꯕꯤꯗ ꯄꯤꯌꯣ ꯍꯥꯏꯔꯕ? ꯏꯕꯨꯡꯉꯣ, ꯅꯪꯁꯦ ꯑꯉꯥꯡ ꯅꯠꯇ꯭ꯔꯕꯅꯤ꯫ ꯍꯧꯖꯤꯛ ꯑꯩꯈꯣꯏ ꯏꯃꯧ ꯀꯥꯏꯗꯣ ꯎꯅꯤꯡꯂꯛꯂꯦ꯫ ꯋꯥꯈꯜꯗꯣ ꯈꯤꯇꯪ ꯈꯟꯊꯧ꯫ ꯁꯦꯜꯗꯣ ꯃꯉꯣꯟꯗ ꯍꯌꯦꯡꯋꯥꯏ ꯂꯥꯛꯂꯀꯥꯟꯗ ꯄꯤꯁꯤꯟꯅꯕ ꯊꯝꯖꯤꯜꯂꯨ꯫" ꯑꯁꯤ ꯍꯥꯏꯗꯨꯅ ꯇꯣꯝꯕꯤ ꯑꯗꯨ ꯏꯃꯨꯡꯗ ꯆꯪꯈꯤꯔꯝꯃꯤ꯫ ꯊꯣꯏꯍꯦꯟ ꯁꯣꯔ ꯁꯥꯡꯅ ꯍꯣꯟꯗꯣꯛꯂꯒ, "ꯄꯦꯜꯂꯕꯅꯤꯗꯀꯣ꯫ ꯀꯔꯝꯕ ꯅꯨꯄꯤꯅꯣꯕ ꯑꯩꯅ ꯏꯃꯥꯒꯤ ꯃꯃꯧ ꯑꯣꯏꯍꯟꯗꯣꯏꯁꯤꯕꯣ?" ꯇꯟꯖꯥ ꯑꯗꯨꯗ ꯋꯥꯡꯊꯣꯏꯁꯨ ꯍꯜꯂꯛꯂꯝꯃꯤ꯫ ꯊꯣꯏꯍꯦꯟꯅ, "ꯑꯁ, ꯅꯪ ꯂꯥꯛꯄ ꯌꯥꯝ ꯊꯤ ꯐꯔꯦꯍꯦ꯫ ꯅꯥꯎ, ꯂꯥꯎ, ꯇꯨꯔꯦꯜꯗ ꯆꯠꯂꯒ ꯉꯥ ꯐꯥꯕ ꯑꯣꯏꯅ ꯏꯔꯨꯖꯊꯣꯛꯎꯔꯁꯦ꯫" ꯋꯥꯡꯊꯣꯏꯅ ꯁꯨꯒꯠꯂꯒ, "ꯊꯕꯛ ꯍꯜꯂꯛꯄꯗ ꯉꯥꯏꯔꯤꯕ ꯑꯩꯉꯣꯟꯁꯤꯗ ꯃꯃꯥꯟꯅꯕꯗꯧꯅ ꯑꯩꯉꯣꯟꯗ ꯑꯗꯨ ꯆꯠꯁꯤ, ꯑꯗꯥ ꯆꯠꯁꯤꯅ ꯑꯗꯨꯝ ꯍꯧꯅꯤꯕ꯫ ꯍꯩ, ꯉꯥ ꯐꯥꯔꯨꯁꯤ ꯍꯥꯏꯕꯅꯤꯅꯦ ꯅꯪꯕꯣ꯫ ꯇꯨꯔꯦꯜꯒꯤ ꯉꯥꯒꯗꯣ ꯆꯥꯅꯤꯡꯗ꯭ꯔꯕ?" ꯋꯥꯡꯊꯣꯏꯅ ꯏꯃꯨꯡꯗ ꯀꯔꯤꯁꯨ ꯍꯥꯏꯔꯝꯗꯅ ꯐꯠ ꯆꯪꯈ꯭ꯔꯒ ꯈꯨꯗꯩ ꯑꯅꯤ ꯄꯨꯊꯣꯔꯛꯂꯒ ꯐꯗꯤ ꯑꯗꯨꯗ ꯃꯉꯛꯁꯝꯗꯨꯗ ꯌꯦꯠꯁꯤꯜꯂꯒ, "ꯂꯥꯛꯑꯣ ꯄꯥꯈꯪ ꯑꯔꯤꯕ꯫" ꯊꯣꯏꯍꯦꯟꯅ ꯅꯣꯛꯂꯒ ꯌꯦꯅꯈꯥꯔꯣꯝꯗꯒꯤ ꯂꯣꯡꯎꯞ ꯑꯗꯨ ꯄꯥꯏꯔꯗꯨꯅ ꯋꯥꯡꯊꯣꯏꯒꯤ ꯃꯇꯨꯡꯗ ꯏꯟꯅꯔꯛꯂꯝꯃꯤ꯫ ꯂꯝꯕꯤꯗ ꯁꯨꯝ ꯋꯥꯔꯤ ꯁꯥꯟꯅꯗꯨꯅ ꯂꯥꯛꯄꯅꯤ꯫ ꯊꯥꯖꯗꯅ ꯂꯩꯍꯥꯎ ꯑꯗꯨ ꯃꯇꯥꯔꯣꯏꯁꯤꯡꯒ ꯄꯨꯟꯅ ꯂꯥꯏ ꯈꯨꯔꯨꯝꯕ ꯆꯠꯂꯨꯔꯒ ꯍꯜꯂꯛꯄꯗ ꯍꯦꯛ ꯃꯈꯣꯏꯒ ꯃꯥꯌꯣꯛꯅꯅ ꯊꯦꯡꯅꯔꯦ꯫ ꯂꯩꯍꯥꯎ ꯎꯕꯗ ꯋꯥꯡꯊꯣꯏꯅ ꯊꯣꯏꯍꯦꯟꯒꯤ ꯃꯈꯨꯠ ꯑꯗꯨꯗ ꯀꯟꯅ ꯄꯥꯏꯁꯤꯜꯂꯛꯂꯒ ꯃꯆꯤꯟ ꯑꯗꯨ ꯃꯨꯔꯨꯝ ꯃꯨꯔꯨꯝ ꯁꯣꯜꯂꯒ, "ꯇꯥꯆꯧ, ꯏꯆꯦ ꯂꯩꯍꯥꯎꯅꯦ, ꯀꯔꯤꯒꯨꯝꯕ ꯀꯧꯔꯛꯑꯗꯤ ꯋꯥꯔꯤ ꯁꯥꯕꯤꯌꯨꯀꯣ꯫" ꯊꯣꯏꯍꯦꯟꯅ ꯇꯨꯃꯤꯟꯅ ꯂꯩꯌꯨ ꯍꯥꯏꯕꯒꯨꯝꯅ ꯏꯪꯒꯤꯠ ꯇꯧꯔꯝꯃꯤ꯫ ꯑꯗꯨꯕꯨ ꯑꯁꯨꯝꯅ ꯉꯥꯡꯅꯗꯨꯅ ꯂꯩꯔꯤꯉꯩ ꯂꯩꯍꯥꯎꯅ ꯀꯧꯔꯛꯄꯅ ꯍꯜꯂꯝꯃꯤ꯫ ꯈꯣꯟꯖꯦꯜ ꯑꯗꯨ ꯇꯥꯕꯗ ꯋꯥꯡꯊꯣꯏ ꯃꯣꯃꯣꯟ ꯅꯣꯛꯂꯒ, "ꯍꯥꯏꯃ, ꯏꯆꯦ ꯂꯩꯍꯥꯎ, ꯂꯥꯏ ꯈꯨꯔꯨꯝꯕ ꯍꯜꯂꯛꯄꯗ ꯉꯥꯏꯔꯣ?" ꯂꯩꯍꯥꯎꯅ ꯎꯝ ꯍꯥꯏꯔꯒ ꯃꯤꯠꯌꯦꯡ ꯑꯗꯨꯅ ꯅꯨꯡꯁꯤꯅ ꯊꯣꯏꯍꯦꯟꯗ ꯌꯦꯡꯖꯔꯛꯂꯝꯃꯤ꯫ ꯑꯗꯨꯕꯨ ꯊꯣꯏꯍꯦꯟꯗꯤ ꯃꯃꯥꯏ ꯂꯩꯁꯤꯜꯂꯛꯇꯕ ꯑꯗꯨꯗ ꯃꯣꯃꯣꯟ ꯈꯖꯤꯛ ꯅꯣꯛꯂꯒ ꯃꯥꯅ ꯄꯥꯏꯔꯤꯕ ꯄꯣꯂꯥꯡ ꯑꯗꯨꯗꯒꯤ ꯑꯍꯥꯎ ꯑꯊꯨꯝ ꯈꯔ ꯂꯧꯊꯣꯔꯛꯂꯒ, "ꯋꯥꯡꯊꯣꯏ, ꯁꯤ, ꯃꯁꯤ ꯆꯥꯎꯋꯣ꯫" ꯂꯩꯍꯥꯎꯅ ꯋꯥꯡꯊꯣꯏꯕꯨ ꯂꯨꯅ ꯇꯧꯖꯕꯅꯤ꯫ ꯊꯣꯏꯍꯦꯟ ꯀꯔꯤꯁꯨ ꯂꯩꯍꯥꯎꯗ ꯌꯦꯡꯗꯅ ꯆꯠꯀꯦ ꯍꯥꯏꯗꯨꯅ ꯇꯧꯔꯛꯏ꯫ ꯑꯗꯨꯕꯨ ꯂꯩꯍꯥꯎꯅ ꯃꯃꯥꯡꯗ ꯐꯠ ꯊꯠꯂꯒ, "ꯑꯃꯨꯛꯇ ꯉꯥꯏꯕꯤꯈꯣ꯫" ꯊꯣꯏꯍꯦꯟ ꯇꯟꯗꯤ ꯌꯥꯝꯅ ꯇꯜꯂꯕꯅꯤ, ꯑꯗꯨꯕꯨ ꯅꯨꯡꯉꯥꯏꯔꯔꯣꯏ ꯈꯜꯂꯗꯨꯅ, "ꯀꯩ ꯍꯥꯏꯒꯦ ꯍꯥꯏꯕꯅꯣ ꯂꯩꯍꯥꯎ?" "ꯇꯥꯆꯧ, ꯑꯩ ꯑꯁ꯭ꯋꯥꯏꯗ ꯂꯩꯔꯝꯒꯦꯀꯣ꯫" ꯑꯁꯤ ꯍꯥꯏꯗꯨꯅ ꯃꯐꯝ ꯑꯗꯨꯗꯒꯤ ꯈꯔ ꯆꯠꯊꯣꯛꯂꯒ ꯊꯣꯛꯈꯤꯔꯝꯃꯤ꯫ "ꯀꯩ ꯍꯥꯏꯒꯗꯕꯅꯣ ꯍꯥꯏꯌꯨ, ꯃꯤꯅ ꯎꯈ꯭ꯔꯒ ꯂꯥꯟꯅ ꯂꯧꯈꯤꯅꯤ꯫" "ꯑꯦ, ꯅꯪ ꯑꯩꯅ ꯀꯔꯤ ꯐꯠꯇꯕ ꯑꯔꯥꯟꯕ ꯇꯧꯈꯤꯗꯨꯅ ꯃꯤꯅ ꯂꯥꯟꯅ ꯂꯧꯈꯤꯅꯤ ꯍꯥꯏꯔꯤꯕꯅꯣ?" "ꯂꯩꯍꯥꯎ, ꯑꯩ ꯅꯪꯕꯨ ꯅꯍꯥꯟ ꯃꯈꯩ ꯅꯨꯡꯉꯥꯏꯈꯤꯔꯣꯏ ꯍꯥꯏꯗꯅ ꯅꯐꯝꯗ ꯀꯩꯁꯨ ꯍꯥꯏꯗꯕꯅꯤ꯫ ꯑꯗꯨꯕꯨ ꯁꯨꯝ ꯂꯥꯟꯅ ꯁꯟꯗꯣꯛꯅꯔꯛꯀꯗꯕ ꯑꯣꯏꯔꯗꯤ ꯍꯥꯏꯕ ꯇꯥꯕꯅꯤ꯫ ꯂꯩꯍꯥꯎ, ꯅꯪꯅ ꯈꯜꯂꯤꯕ ꯋꯥꯈꯜ ꯑꯗꯣ ꯑꯩꯁꯨ ꯈꯪꯏ꯫ ꯃꯗꯨ ꯑꯣꯏꯊꯣꯛꯂꯣꯏ꯫ ꯑꯩꯕꯨ ꯃꯇꯨꯡ ꯊꯦꯡꯅꯕ ꯊꯣꯛꯂꯗꯤ ꯁꯛꯈꯪꯗꯕ ꯑꯃꯒꯨꯝꯅ ꯎꯁꯤꯟꯅꯗꯅ ꯆꯠꯈꯣ꯫ ꯑꯩ ꯅꯪꯒ ꯂꯣꯏꯅꯕ ꯄꯥꯝꯗꯦ꯫ ꯑꯗꯨꯒ ꯑꯩꯈꯣꯏꯗꯤ ꯌꯥꯝꯅ ꯂꯥꯏꯔꯩ꯫ ꯂꯥꯏꯔꯩ ꯍꯥꯏꯗꯨꯅ ꯃꯤꯒꯤ ꯃꯄꯣꯠ ꯃꯔꯜ ꯑꯃ ꯐꯥꯎꯕ ꯍꯨꯔꯥꯜꯂꯒꯗꯤ ꯆꯥꯔꯛꯇ꯭ꯔꯤ꯫" ꯂꯩꯍꯥꯎ ꯋꯥꯈꯜ ꯇꯥꯗ꯭ꯔꯗꯨꯅ, "ꯏꯕꯨꯡ ꯊꯣꯏꯍꯦꯟ, ꯑꯩꯗꯤ ꯑꯗꯣꯝꯅ ꯐꯣꯡꯗꯣꯛꯂꯤꯕ ꯋꯥꯐꯝ ꯑꯁꯦ ꯀꯔꯤꯅꯣ ꯍꯥꯏꯕ ꯑꯩ ꯈꯪꯖꯗ꯭ꯔꯦ꯫" ꯊꯣꯏꯍꯦꯟ ꯁꯣꯔ ꯁꯥꯡꯅ ꯑꯃꯨꯛꯇꯪ ꯍꯣꯟꯗꯣꯛꯂꯒ ꯊꯃꯣꯏꯗꯒꯤ ꯍꯥꯏꯅꯤꯡꯗ ꯍꯥꯏꯅꯤꯡꯗ ꯂꯩꯍꯥꯎꯗ ꯌꯦꯡꯂꯒ, "ꯁꯝꯅ ꯍꯥꯏꯔꯕꯗ ꯂꯩꯍꯥꯎ, ꯑꯩ ꯅꯪꯕꯨ ꯅꯨꯡꯁꯤꯗꯦ꯫ ꯄꯨꯟꯁꯤꯁꯤꯃꯒꯤ ꯅꯨꯡꯁꯤꯕꯁꯨ ꯉꯝꯂꯣꯏ꯫" ꯑꯁꯤ ꯍꯥꯏꯗꯨꯅ ꯊꯣꯏꯍꯦꯟꯗꯣ ꯋꯥꯡꯊꯣꯏꯒꯤ ꯃꯈꯨꯠ ꯑꯗꯨ ꯄꯥꯏꯔꯒ ꯆꯤꯡꯂꯗꯨꯅ ꯆꯠꯈꯤꯔꯝꯃꯤ꯫ ꯂꯩꯍꯥꯎꯗꯤ ꯊꯃꯣꯏ ꯀꯥꯏꯔꯦ꯫ ꯀꯨꯏꯅꯗꯒꯤ ꯃꯪꯖꯔꯛꯄ, ꯂꯣꯟꯅ ꯉꯥꯎꯖꯔꯛꯄ ꯄꯨꯝꯅꯃꯛ ꯈꯨꯗꯛꯇ ꯀꯥꯏꯈ꯭ꯔꯦ꯫ ꯀꯣꯛꯊꯛꯇ ꯑꯋꯥꯕ ꯄꯣꯠꯂꯨꯝ ꯑꯃ ꯊꯥꯡꯒꯠꯂꯛꯄꯒꯨꯝ ꯊꯃꯣꯏ ꯁꯣꯛꯅ ꯀꯞꯂꯒ ꯃꯇꯥꯔꯣꯏꯁꯤꯡꯗ ꯆꯠꯂꯒꯦꯒ ꯑꯃꯠꯇ ꯍꯥꯏꯔꯝꯗꯕꯤꯗ ꯆꯦꯟꯆꯠ ꯇꯧꯈꯤꯔꯝꯃꯤ꯫ ꯊꯃꯣꯏ ꯄꯥꯟꯗꯕ ꯑꯃꯒꯨꯝꯅ ꯊꯣꯏꯍꯦꯟ ꯑꯗꯨ ꯑꯋꯥꯕ ꯂꯣꯏꯁꯤꯟꯗꯨꯅ ꯃꯥꯏꯊꯣꯡꯗ ꯀꯔꯤꯁꯨ ꯇꯧꯗꯕ ꯁꯥꯗꯨꯅ ꯂꯩ꯫ ꯉꯥꯏꯍꯥꯛꯀꯤ ꯃꯇꯨꯡꯗ ꯍꯥꯏꯅꯈꯤꯕ ꯇꯨꯔꯦꯜ ꯑꯗꯨ ꯌꯧꯔꯗꯨꯅ ꯑꯅꯤ ꯑꯗꯨ ꯃꯍꯩ ꯃꯍꯩ ꯉꯥ ꯐꯥꯅꯅꯕ ꯍꯥꯏꯗꯨꯅ ꯁꯦꯝ ꯁꯥꯔꯝꯃꯤ꯫ ꯋꯥꯡꯊꯣꯏꯅ ꯃꯈꯅꯥꯎ ꯑꯗꯨ ꯁꯦꯝꯂꯒ, "ꯇꯥꯆꯧ, ꯀꯩꯒꯤꯅꯣ ꯏꯆꯦ ꯂꯩꯍꯥꯎꯅ ꯊꯃꯣꯏ ꯁꯣꯛꯅ ꯇꯥꯆꯧꯗ ꯌꯦꯡꯂꯒ ꯀꯞꯇꯨꯅ ꯆꯦꯟꯈ꯭ꯔꯤꯕꯅꯤ? ꯀꯔꯤ ꯑꯃꯨꯛ ꯍꯥꯏꯕꯤꯔꯨꯔꯒꯦꯕ?" ꯏꯆꯦ ꯂꯩꯍꯥꯎꯗꯣ ꯊꯃꯣꯏ ꯌꯥꯝꯅ ꯁꯣꯟꯒꯜꯂꯦ ꯍꯥꯏꯕꯅꯤꯀꯣ꯫" ꯊꯣꯏꯍꯦꯟꯅ ꯁꯣꯔ ꯁꯥꯡꯅ ꯍꯣꯟꯗꯣꯛꯂꯒ, "ꯅꯥꯎ, ꯀꯔꯤ ꯀꯥꯟꯅꯅꯤ ꯋꯥ ꯂꯣꯠꯇꯅ? ꯑꯁꯦꯡꯕꯗꯨ ꯁꯦꯡꯅ ꯋꯥ ꯑꯣꯏꯅ ꯐꯣꯡꯅ ꯍꯥꯏꯗ꯭ꯔꯃꯛꯁꯨ ꯑꯥꯔꯊ ꯂꯩꯅ ꯃꯐꯝꯗ ꯐꯣꯡꯗꯣꯛꯂꯝꯂꯕꯅꯤ꯫ ꯑꯃꯨꯛ ꯍꯟꯅ ꯌꯦꯠꯇꯅꯕ꯫ ꯑꯣꯏꯔꯣꯏꯗꯕ ꯂꯝꯕꯤꯗ ꯈꯣꯡ ꯊꯥꯡꯖꯤꯜꯂꯒ ꯀꯣꯟꯅ ꯊꯃꯣꯏ ꯀꯥꯏꯕ ꯃꯈꯩ ꯈꯥꯡꯒꯗꯕꯒꯤ ꯁꯔꯨꯛ ꯆꯪꯁꯤꯟꯗ꯭ꯔꯤꯉꯩꯗ ꯍꯥꯟꯅ ꯂꯥꯞꯊꯣꯛꯍꯧꯕꯅ ꯍꯦꯟꯅ ꯐꯠꯇ꯭ꯔꯥ? ꯑꯩꯕꯨ ꯀꯌꯥꯝ ꯐꯠꯇꯕ ꯃꯤꯑꯣꯏꯅꯣꯅꯦ? ꯅꯥꯎ, ꯑꯩꯁꯨ ꯅꯠꯇꯦ, ꯊꯃꯣꯏ ꯁꯨꯡꯄꯥꯟ ꯄꯥꯟꯗꯕ ꯃꯤ ꯑꯣꯏꯒꯗ꯭ꯔꯣ?" ꯋꯥꯡꯊꯣꯏꯁꯨ ꯅꯨꯡꯉꯥꯏꯇꯅ, "ꯅꯅꯥꯎꯅꯤ, ꯀꯔꯤꯒꯤ ꯇꯥꯆꯧꯒꯤ ꯊꯃꯣꯏ ꯈꯪꯂꯣꯏꯗꯧꯔꯤꯕꯅꯣ? ꯈꯪꯕ ꯇꯥꯕꯅꯤ꯫ ꯂꯥꯏꯔꯕꯒꯤ ꯍꯧꯅꯁꯥꯅꯤ꯫ ꯉꯝꯕ꯭ꯔꯥ ꯌꯦꯡꯁꯤ꯫ ꯑꯩꯈꯣꯏꯁꯨ ꯃꯤꯔꯛ ꯇꯤꯟꯕ꯫ ꯀꯥꯟꯅꯗꯦ, ꯅꯨꯃꯤꯗꯥꯡ ꯇꯥꯁꯟꯈ꯭ꯔꯅꯤ꯫ ꯉꯥꯁꯦ ꯈꯔ ꯐꯥꯅꯅꯕ ꯑꯝꯇ ꯍꯣꯠꯅꯁꯤ꯫" ꯑꯁꯤ ꯍꯥꯏꯗꯨꯅ ꯑꯅꯤꯗꯨ ꯂꯣꯡꯎꯞ ꯁꯤꯖꯤꯟꯅꯔꯒ ꯇꯨꯔꯦꯜ ꯑꯗꯨꯗ ꯀꯨꯝꯊꯔꯒ ꯉꯥ ꯐꯥꯕ ꯍꯧꯔꯝꯃꯤ꯫ ꯃꯤꯀꯨꯞ ꯈꯔꯒꯤ ꯃꯇꯨꯡꯗ ꯋꯥꯡꯊꯣꯏꯅ, "ꯇꯥꯆꯧ, ꯌꯥꯔꯦꯗ, ꯑꯁꯨꯛ ꯌꯥꯝ ꯐꯥꯔꯁꯤꯕꯨ ꯇꯣꯛꯑꯁꯦ꯫ ꯍꯌꯦꯡ ꯏꯟꯖꯤꯟꯕꯤꯁꯤꯡꯒꯤ ꯐꯥꯅꯅꯕ ꯉꯥ ꯑꯝꯇ ꯂꯩꯔꯔꯣꯏ꯫ ꯈꯔ ꯈꯥꯛꯄꯤꯔꯝꯃꯁꯦꯕ꯫" ꯊꯣꯏꯍꯦꯟꯅ ꯃꯣꯃꯣ ꯅꯣꯛꯂꯒ ꯂꯣꯡꯎꯞ ꯑꯗꯨ ꯃꯈꯨꯠ ꯅꯥꯝꯃꯗ ꯄꯥꯏꯔꯒ ꯃꯈꯨꯠ ꯅꯥꯝꯃ ꯑꯃꯗꯅ ꯄꯨꯛꯂꯥꯎꯕꯤ ꯑꯃ ꯄꯥꯏꯔꯒ, "ꯅꯇꯟ ꯇꯜꯂꯦꯗꯤ ꯍꯥꯏꯗꯦ꯫ ꯑꯗꯨꯒ ꯃꯤꯒꯤ ꯈꯟꯕꯤꯕꯒ ꯁꯥꯔꯗꯅ꯫ ꯇꯣꯛꯑꯁꯤ, ꯇꯣꯛꯑꯁꯤ꯫ ꯏꯔꯨ ꯂꯨꯖꯊꯣꯛꯑꯒ ꯌꯨꯝꯗ ꯍꯟꯈ꯭ꯔꯁꯦ꯫" ꯋꯥꯡꯊꯣꯏꯅ ꯇꯨꯔꯦꯜ ꯑꯗꯨꯗ ꯑꯍꯨꯝꯂꯛ ꯏꯔꯨꯞꯂꯒ, "ꯑꯁ, ꯇꯨꯔꯦꯜꯗ ꯂꯨꯞꯄꯁꯤꯗꯤ ꯏꯁꯥꯒꯁꯦ ꯄꯥꯞꯀ ꯂꯣꯏꯅ ꯀꯣꯛꯈꯤꯒꯗꯕ ꯃꯥꯜꯂꯦ ꯑꯋꯣꯏꯕ꯫" ꯊꯣꯏꯍꯦꯟꯁꯨ ꯃꯣꯃꯣꯟ ꯅꯣꯛꯂꯒ ꯏꯔꯨꯖꯕ ꯍꯧꯔꯝꯃꯤ꯫ ꯋꯥꯡꯊꯣꯏꯅ, "ꯑꯁ, ꯑꯩ ꯈꯣꯡꯁꯦ ꯏꯁꯤꯡꯅ ꯇꯤꯡꯕ ꯍꯦꯟꯃꯟꯗꯅ ꯃꯣꯔꯣꯕꯤ ꯀꯥꯔꯦ ꯇꯧꯔꯤꯁꯦ ꯇꯥꯆꯧ꯫ ꯑꯩ ꯀꯥꯔꯝꯃꯒꯦ, ꯂꯣꯏꯁꯤꯜꯂꯒ ꯀꯥꯈꯠꯂꯛꯑꯣꯀꯣ꯫" ꯑꯁꯤ ꯍꯥꯏꯗꯨꯅ ꯋꯥꯡꯊꯣꯏꯗꯤ ꯇꯨꯔꯦꯜꯗꯒꯤ ꯀꯥꯈꯠꯈ꯭ꯔꯦ꯫ ꯑꯗꯨꯒ ꯊꯝꯂꯤꯕ ꯈꯨꯗꯩ ꯑꯗꯨꯗꯒꯤ ꯑꯃ ꯂꯧꯈꯠꯂꯒ ꯁꯦꯠꯆꯤꯜꯂꯝꯃꯤ꯫ ꯑꯁꯨꯝꯅ ꯂꯩꯔꯤꯉꯩꯗ ꯈꯪꯍꯧꯗꯅ ꯃꯍꯥꯛꯀꯤ ꯃꯃꯥꯡꯗ ꯂꯩꯔꯤꯕ ꯃꯣꯡꯁꯣꯡ ꯑꯃꯗꯒꯤ ꯅꯨꯡꯁꯤꯔꯕ ꯅꯨꯄꯤ ꯑꯃꯒꯤ ꯈꯣꯟꯖꯦꯜꯗ ꯏꯁꯩ ꯁꯛꯄ ꯇꯥꯔꯛꯂꯝꯃꯤ꯫ ꯃꯇꯧ ꯑꯗꯨꯗ ꯋꯥꯡꯊꯣꯏꯅ ꯉꯛꯅ ꯃꯥꯏꯀꯩ ꯑꯗꯣꯝꯗ ꯌꯦꯡꯂꯒ, "ꯑꯦ, ꯅꯨꯃꯤꯗꯥꯡ ꯋꯥꯏꯔꯝꯁꯤꯗ ꯀꯅꯥꯅꯣꯅꯦ? ꯑꯣꯟꯊꯣꯛꯅ ꯐꯖꯅꯁꯨ ꯁꯛꯈ꯭ꯔꯦꯗ꯫ ꯑꯁꯨꯝꯅ ꯅꯨꯡꯁꯤꯕ ꯏꯁꯩ ꯃꯌꯦꯛ ꯑꯁꯤꯗꯤ ꯑꯃꯨꯛꯇ ꯐꯥꯎꯕ ꯇꯥꯈꯤꯗ꯭ꯔꯤ꯫" ꯈꯣꯟꯖꯦꯜ ꯑꯗꯨꯅ ꯋꯥꯡꯊꯣꯏꯁꯨ ꯃꯍꯥꯛꯀꯤ ꯃꯥꯏꯀꯩ ꯇꯝꯅ ꯂꯥꯛꯑꯣ ꯍꯥꯏꯕꯒꯨꯝꯅ ꯃꯁꯥꯗ ꯄꯣꯛꯍꯜꯂꯝꯃꯤ꯫ ꯀꯔꯤꯅꯣ ꯈꯪꯗꯅ ꯋꯥꯡꯊꯣꯏꯁꯨ ꯃꯣꯡꯁꯣꯡ ꯑꯗꯣꯝꯗ ꯇꯔꯪ ꯑꯃꯗ ꯆꯪꯁꯤꯟꯈꯤꯔꯝꯃꯤ꯫ ꯁꯣꯝꯗꯅ ꯊꯣꯏꯍꯦꯟ ꯑꯗꯨ ꯇꯨꯔꯦꯜꯗ ꯏꯔꯨ ꯂꯨꯖꯗꯨꯅ ꯂꯩꯔꯤꯉꯩ ꯈꯪꯍꯧꯗꯅ ꯃꯍꯥꯛꯀꯤ ꯃꯇꯨꯡꯗ ꯑꯔꯪꯕ ꯃꯩꯉꯥꯜ ꯑꯃꯈꯛ ꯉꯥꯜꯂꯛꯂꯤꯕ ꯑꯗꯨ ꯏꯁꯤꯡꯗ ꯃꯃꯤꯁꯨ ꯇꯥꯔꯛꯄ ꯑꯗꯨ ꯎꯕꯗ ꯉꯛꯅ ꯅꯪꯍꯧꯔꯔꯣꯏ ꯃꯇꯥꯒꯨꯝ ꯃꯃꯥꯏ ꯑꯗꯨ ꯇꯨꯡꯗ ꯐꯠ ꯂꯥꯎꯅ ꯑꯣꯟꯊꯣꯛꯂꯦ꯫ ꯑꯗꯨꯕꯨ ꯀꯔꯤꯁꯨ ꯇꯧꯗꯅ ꯂꯩꯔꯝꯕ ꯑꯗꯨꯗ, "ꯀꯩꯅꯣꯅꯦ ꯍꯧꯖꯤꯛꯀꯤꯗꯨꯕꯣ? ꯑꯩꯒꯤ ꯋꯥꯈꯜꯅꯔꯅꯦ? ꯃꯉꯥꯜ ꯑꯃꯗꯤ ꯎꯗꯤ ꯎꯈꯤꯗ꯫ ꯃꯇꯝꯅꯒ ꯊꯦꯡꯖꯤꯜꯂꯛꯑꯦ꯫ ꯌꯨꯝꯗ ꯍꯟꯕꯅ ꯐꯔꯅꯤ꯫ ꯍꯣꯏꯗ, ꯑꯩꯅ ꯋꯥꯈꯜ ꯍꯦꯟꯅ ꯈꯟꯖꯤꯟꯕꯒꯤ ꯑꯣꯏꯔꯝꯕꯁꯨ ꯌꯥꯏꯗ꯫" ꯑꯁꯤ ꯍꯥꯏꯗꯨꯅ ꯊꯣꯏꯍꯦꯟ ꯑꯗꯨ ꯐꯗꯤ ꯑꯗꯨ ꯁꯨꯝꯇꯣꯛꯂꯒ ꯇꯨꯔꯦꯜ ꯑꯗꯨꯗꯒꯤ ꯀꯥꯈꯠꯂꯛꯂꯝꯃꯤ꯫ ꯑꯗꯨꯒ ꯑꯆꯣꯠꯄ ꯈꯨꯗꯩ ꯑꯗꯨ ꯍꯣꯡꯗꯣꯛꯀꯦ ꯍꯥꯏꯗꯨꯅ ꯋꯥꯡꯊꯣꯏꯅ ꯎꯖꯥꯎ ꯑꯃꯒꯤ ꯃꯈꯥꯗ ꯊꯅꯝꯂꯤꯕ ꯈꯨꯗꯩ ꯑꯗꯨ ꯂꯧꯊꯣꯛꯀꯦ ꯇꯧꯕꯅꯤ꯫ ꯑꯗꯨꯕꯨ ꯉꯛꯅ ꯌꯦꯡꯂꯒ, "ꯀꯔꯤꯅꯣꯅꯦ? ꯉꯁꯥꯏꯗꯤ ꯈꯨꯗꯩꯁꯤꯕꯨ ꯑꯁꯪꯕ ꯃꯆꯨ ꯑꯃꯒ ꯁꯥꯃꯨ ꯃꯆꯨ ꯑꯃ ꯑꯣꯏꯈꯤꯗꯥꯏꯅꯦ? ꯑꯗꯨꯒ ꯍꯧꯖꯤꯛꯅ ꯁꯥꯕ ꯂꯣꯏꯕꯗ ꯉꯥꯏꯔꯤꯕ ꯍꯟꯇ꯭ꯔꯤꯛ ꯍꯟꯕ ꯑꯉꯥꯡꯕ ꯃꯆꯨꯒꯤ ꯈꯨꯗꯩꯁꯤꯅ ꯀꯗꯥꯏꯗꯒꯤ? ꯀꯔꯤꯅꯣꯅꯦ ꯉꯁꯤꯒꯤ ꯅꯨꯃꯤꯠ ꯑꯁꯤꯕꯣ? ꯑꯩꯒꯤ ꯏꯐꯝꯗ ꯊꯣꯛꯂꯤꯕꯁꯤꯕꯣ? ꯑꯁ, ꯑꯩ ꯀꯣꯛꯁꯦ ꯉꯥꯎꯔꯦꯗ꯫" ꯑꯁꯤ ꯍꯥꯏꯗꯨꯅ ꯊꯣꯏꯍꯦꯟ ꯃꯀꯣꯛ ꯑꯗꯨ ꯋꯥꯈꯜ ꯈꯟꯐꯝ ꯈꯪꯗ꯭ꯔꯗꯨꯅ ꯒꯣꯔꯣ ꯒꯣꯔꯣ ꯍꯣꯠꯂꯤ꯫ ꯑꯗꯨꯒ ꯀꯔꯤꯁꯨ ꯈꯜꯂꯨꯕ ꯇꯧꯗ ꯈꯨꯗꯩ ꯑꯗꯨ ꯁꯦꯠꯆꯤꯜꯂꯝꯃꯤ꯫ ꯑꯁꯨꯝꯅ ꯂꯩꯔꯤꯉꯩ ꯋꯥꯡꯊꯣꯏꯁꯨ ꯃꯣꯡꯁꯣꯡ ꯑꯗꯨꯗꯒꯤ ꯊꯣꯔꯛꯂꯝꯃꯤ꯫ ꯊꯣꯏꯍꯦꯟ ꯏꯔꯨꯖꯕ ꯂꯣꯏꯔꯗꯨꯅ ꯂꯩꯔꯝꯕ ꯑꯗꯨꯗ ꯍꯔꯥꯎꯅ ꯆꯦꯟꯁꯤꯜꯂꯛꯂꯝꯃꯤ꯫ ꯃꯅꯥꯎꯅꯨꯄꯥ ꯎꯕꯗ ꯀꯥꯛꯁꯤ ꯍꯠꯂꯒ, "ꯅꯪꯅ ꯑꯃꯨꯛ ꯀꯗꯥꯏꯗ ꯍꯥꯏꯖꯤꯜꯂꯨꯔꯤꯕ?" ꯋꯥꯡꯊꯣꯏꯅ ꯊꯣꯏꯍꯦꯟꯒꯤ ꯁꯦꯠꯂꯤꯕ ꯈꯨꯗꯩ ꯑꯗꯨ ꯎꯕꯗ ꯅꯣꯛꯂꯒ, "ꯏꯁ, ꯇꯥꯆꯧꯗꯤ ꯌꯥꯗꯦꯀꯣ, ꯈꯨꯗꯩ ꯑꯅꯧꯕ ꯑꯍꯟꯕꯒ ꯁꯦꯠꯂꯤꯀꯣ꯫ ꯅꯅꯥꯎ ꯑꯩꯅ ꯁꯦꯠꯂꯣ ꯍꯥꯏꯗꯨꯅ ꯊꯅꯝꯕꯅ ꯁꯦꯠꯇꯦ꯫ ꯅꯠꯇꯦ, ꯀꯅꯥ ꯂꯥꯛꯑꯝꯒꯦꯕ? ꯈꯨꯗꯩꯁꯤꯕꯨ ꯀꯅꯥꯅ ꯄꯤꯔꯝꯃꯤꯅꯣꯕ?" ꯑꯁꯤ ꯍꯥꯏꯗꯨꯅ ꯑꯀꯣꯏꯕꯗꯨꯗ ꯀꯅꯥ ꯀꯅꯥ ꯂꯩꯕꯒꯦ ꯍꯥꯏꯅ ꯌꯦꯡꯂꯝꯃꯤ꯫ ꯊꯣꯏꯍꯦꯟꯅ ꯉꯛꯅ, "ꯀꯩꯅꯣ? ꯈꯨꯗꯩꯁꯤꯕꯨ ꯅꯪꯅ ꯊꯝꯃꯝꯕ ꯅꯠꯇ꯭ꯔꯣ ꯍꯥꯏꯁꯤꯕꯣ?" "ꯀꯥꯏꯗꯩꯅꯣꯗ ꯇꯥꯆꯧ, ꯑꯩꯐꯥꯎ ꯈꯨꯗꯩ ꯑꯍꯟꯕ ꯁꯦꯠꯄ ꯉꯝꯗ꯭ꯔꯤꯀꯥꯟꯁꯤꯗ ꯅꯪꯒꯤ ꯑꯍꯟꯕ ꯈꯨꯗꯩꯗꯨꯕꯨ ꯀꯗꯥꯏꯗꯒꯤ ꯑꯃꯨꯛ ꯄꯤꯒꯗꯧꯔꯤꯕꯅꯣ? ꯑꯩꯅ ꯍꯨꯔꯥꯟꯗꯧꯁꯤꯉꯥꯏ꯫ ꯌꯥꯔꯦ, ꯅꯅꯥꯎ ꯑꯩꯉꯣꯟꯗ ꯋꯥ ꯂꯣꯠꯅꯕꯒ ꯇꯧꯔꯅꯨ꯫ ꯁꯦ, ꯀꯅꯥꯅ ꯄꯤꯔꯝꯃꯤꯅꯣꯕ?" ꯊꯣꯏꯍꯦꯟꯅ ꯃꯀꯣꯛ ꯑꯗꯨ ꯄꯥꯏꯔꯒ ꯎꯖꯥꯎ ꯑꯗꯨꯒꯤ ꯃꯈꯥꯗ ꯐꯝꯂꯒ, "ꯀꯔꯤꯅꯣ? ꯑꯩꯕꯨ ꯃꯪꯂ ꯇꯥꯏꯕꯪꯂ ꯉꯁꯤꯁꯤꯕꯣ? ꯅꯥꯎ, ꯅꯪ ꯑꯩꯉꯣꯟꯗ ꯁꯥꯟꯅꯕꯒꯗꯤ ꯅꯠꯇꯦꯀꯣ?" ꯑꯁ, ꯑꯩꯅ ꯇꯥꯆꯧꯗ ꯃꯗꯨ ꯋꯥꯍꯪꯗꯣ ꯍꯪꯂꯦ, ꯑꯗꯨꯒ ꯑꯩꯉꯣꯟꯗ ꯑꯃꯨꯛ ꯍꯪꯖꯜꯂꯦ꯫ ꯇꯜꯂꯦ ꯑꯣꯏꯕ꯫ ꯀꯩꯅꯣ? ꯀꯅꯥꯅꯣ ꯑꯩꯈꯣꯏ ꯑꯅꯤꯒꯤ ꯃꯔꯛꯇ ꯆꯤꯟ ꯊꯤꯗꯣꯏꯁꯤꯕꯣ?" ꯊꯣꯏꯍꯦꯟꯅ ꯀꯞꯅꯤꯡ ꯀꯞꯉꯥꯡ ꯇꯧꯔꯒ, "ꯀꯔꯤꯅꯣꯕ ꯉꯁꯤ ꯊꯣꯛꯂꯤꯕ ꯃꯌꯥꯝꯁꯤꯕꯣ? ꯉꯁꯥꯏꯅ ꯑꯩꯅ ꯇꯨꯔꯦꯜꯗ ꯀꯨꯝꯊꯗꯨꯅ ꯏꯔꯨꯖꯔꯤꯉꯩ ꯃꯩꯉꯥꯜ ꯑꯃ ꯄꯥꯏꯔꯛꯇꯨꯅ ꯇꯥꯕ ꯎꯈꯤ꯫ ꯍꯜꯂꯒ ꯌꯦꯡꯕꯗ ꯑꯃꯨꯛ ꯂꯩꯔꯝꯗꯕ꯫ ꯍꯧꯖꯤꯛꯅ ꯑꯃꯨꯛ ꯈꯨꯗꯩ ꯂꯩꯔꯝꯕ꯫ ꯅꯠꯇꯦ, ꯀꯅꯥꯅꯣꯕ ꯑꯩꯈꯣꯏꯕꯨ ꯂꯛꯅꯔꯤꯕ, ꯁꯥꯟꯅꯔꯤꯕꯁꯦ?" ꯊꯣꯏꯁꯨ ꯀꯔꯤꯒꯨꯝꯕ ꯑꯃ ꯈꯪꯅꯤꯡ ꯅꯤꯡꯁꯤꯡꯂꯛꯂꯒ ꯈꯪꯍꯥꯏ ꯈꯪꯖꯤꯟꯗ, "ꯑꯁ, ꯇꯥꯆꯧ, ꯑꯩꯁꯨꯅꯦ, ꯈꯨꯗꯩ ꯍꯣꯡꯗꯣꯛꯄ ꯂꯣꯏꯔꯒ ꯈꯣꯟꯖꯦꯜ ꯅꯨꯡꯁꯤꯕ ꯑꯃ ꯇꯥꯏ꯫ ꯀꯅꯥꯅꯣ ꯍꯥꯏꯗꯨꯅ ꯌꯦꯡꯂꯨꯕꯅꯤ꯫ ꯑꯗꯨꯕꯨ ꯈꯣꯟꯖꯦꯜ ꯇꯃꯛ ꯇꯥꯏ꯫ ꯁꯛꯂꯤꯕ ꯃꯤꯁꯛ ꯑꯗꯨꯗꯤ ꯁꯨꯛꯎ ꯎꯗꯦ꯫ ꯐꯔꯦꯁꯦ ꯅꯥꯎ, ꯌꯨꯝꯗ ꯍꯟꯅꯅꯕ ꯇꯧꯔꯁꯤ꯫ ꯃꯇꯝꯁꯨ ꯊꯦꯡꯖꯤꯜꯂꯛꯑꯦ꯫ ꯇꯥꯆꯧ, ꯅꯠꯇ꯭ꯔꯒꯅ ꯁ꯭ꯋꯥꯏꯁꯤꯕꯨ ꯍꯦꯂꯣꯏ ꯂꯥꯏꯔꯦꯝꯕꯤꯒ ꯊꯣꯛꯐꯝ ꯁꯥꯟꯅꯐꯝ ꯑꯣꯏꯔꯖꯥꯠꯂꯕ?" ꯋꯥꯍꯩꯗꯨ ꯇꯥꯕꯗ ꯑꯅꯤꯗꯨ ꯈꯪꯌꯦꯡ ꯌꯦꯡꯅꯩ꯫ ꯑꯗꯨꯒ ꯃꯊꯣꯡ ꯃꯔꯝ ꯈꯪꯗꯅ ꯂꯣꯡꯎꯞꯀ ꯉꯥꯒ ꯍꯥꯞꯄ ꯇꯨꯡꯒꯣꯜꯒꯗꯣ ꯇꯥꯞ ꯂꯥꯎꯅ ꯑꯃꯃꯝ ꯄꯥꯏꯅꯔꯒ ꯍꯣꯠꯇꯅ ꯀꯅꯥꯒꯨꯝꯕ ꯑꯃꯅ ꯇꯥꯟꯅꯔꯛꯄꯒꯨꯝꯅ ꯆꯦꯟꯈꯤꯔꯝꯃꯤ꯫ ꯁꯣꯝꯗꯅ ꯃꯃꯥ ꯇꯣꯝꯕꯤ ꯑꯃꯗꯤ ꯁꯟꯖꯣꯏ ꯑꯗꯨ ꯁꯨꯃꯥꯡꯗ ꯍꯦꯟꯇꯥꯛ ꯁꯨꯗꯨꯅ ꯂꯩꯔꯝꯃꯤ꯫ ꯃꯆꯥꯅꯨꯄꯥ ꯑꯅꯤꯗꯨꯅ ꯁꯣꯔ ꯃꯄꯤ ꯀꯥꯝꯕ ꯃꯈꯩ ꯆꯦꯜꯂꯛꯄꯗꯨꯗ ꯄꯥꯈꯠꯅ, "ꯍꯩꯃꯥ, ꯀꯩꯅꯣ? ꯀꯩꯗꯧꯔꯒꯦ ꯅꯈꯣꯏ ꯑꯅꯤꯅ ꯍꯣꯠꯇꯅ ꯆꯦꯜꯂꯛꯏꯁꯤꯕꯣ? ꯅꯠꯇꯦ, ꯃꯤꯒ ꯈꯠꯅꯔꯛꯄ ꯌꯥꯎꯕ꯭ꯔꯕ? ꯍꯩ, ꯅꯨꯄꯤ ꯊꯤꯕ ꯌꯥꯔꯕ ꯅꯈꯣꯏꯅ ꯑꯉꯥꯡ ꯃꯆꯥ ꯁꯥꯕ ꯃꯈꯩ ꯅꯊꯨꯟ ꯊꯥꯒꯠꯇꯅ ꯆꯦꯜꯂꯛꯂꯤꯕꯗꯨꯕꯨ ꯀꯔꯤꯒꯤꯅꯣ?" "ꯏꯃꯥ, ꯀꯩꯁꯨ ꯇꯧꯗꯦ꯫ ꯁꯨꯝ ꯋꯥꯈꯜꯗ ꯀꯩꯅꯣꯝꯃ ꯈꯜꯂꯛꯄꯗꯒꯤ ꯀꯤꯗꯨꯅ ꯆꯦꯜꯂꯛꯄꯅꯤ꯫ ꯍꯩꯃꯥ, ꯏꯕꯨꯡꯉꯣ ꯆꯥꯎꯕ, ꯀꯩꯗꯧꯔꯒꯦ ꯍꯥꯏꯕꯅꯤꯅꯦꯍꯦ?" ꯊꯣꯏꯍꯦꯟ ꯃꯥꯁꯨ ꯃꯈꯣꯏꯗ ꯊꯣꯛꯂꯤꯕ ꯊꯧꯗꯣꯛ ꯑꯗꯨ ꯀꯔꯤꯁꯨ ꯊꯥꯖꯕꯤꯔꯔꯣꯏ ꯑꯃꯗꯤ ꯇꯝꯂꯨꯔꯒ ꯋꯥꯈꯜ ꯋꯥꯅꯅꯕꯅꯤ ꯍꯥꯏꯗꯨꯅ ꯂꯣꯠꯁꯤꯜꯂꯝꯃꯤ꯫ "ꯏꯃꯥ, ꯀꯩꯁꯨ ꯅꯠꯇꯦꯁꯦ꯫ ꯅꯨꯃꯤꯠ ꯇꯥꯁꯤꯜꯂꯛꯄꯁꯤꯗꯅꯦ, ꯌꯨꯝ ꯌꯧꯍꯧꯒꯦꯅ ꯁꯨꯝ ꯀꯟꯅ ꯆꯦꯜꯂꯛꯄꯅꯦꯕ꯫" "ꯍꯥ, ꯑꯉꯥꯎꯕꯁꯤꯡꯁꯤꯗꯤ, ꯑꯩꯗꯤ ꯄꯥꯈꯠꯂꯨꯔꯦꯗꯅ꯫ ꯑꯣ, ꯌꯥꯔꯦ, ꯌꯥꯔꯦ, ꯏꯃꯨꯡꯗꯣ ꯆꯪꯂꯣ꯫ ꯏꯃꯥꯅꯅꯦ, ꯃꯩꯁꯨ ꯊꯥꯡꯒꯠꯂꯝꯃꯕꯅꯤ, ꯉꯥꯏꯍꯥꯛ ꯌꯥꯏꯔꯨꯔꯣ꯫" ꯑꯁꯨꯝꯅ ꯑꯅꯤꯗꯣ ꯏꯃꯨꯡꯗ ꯆꯪꯈꯤꯔꯝꯃꯤ꯫ ꯅꯨꯃꯤꯗꯥꯡꯒꯤ ꯊꯦꯡꯂꯕ ꯑꯍꯤꯡꯒꯤ ꯃꯇꯝꯗꯅꯤ꯫ ꯊꯣꯏꯍꯦꯟꯒꯤ ꯃꯪꯂꯥꯟꯗ ꯃꯍꯥꯛ ꯑꯗꯨ ꯄꯥꯛ ꯆꯥꯎꯔꯕ ꯎꯃꯪ ꯑꯃꯒꯤ ꯃꯌꯥꯏꯗ ꯃꯇꯣꯝꯇ ꯂꯦꯞꯇꯨꯅ ꯂꯩꯔꯝꯃꯤ꯫ ꯑꯀꯣꯏꯕ ꯑꯗꯨꯗ ꯅꯨꯡꯁꯤꯔꯕ ꯈꯣꯟꯖꯦꯜ ꯑꯃꯅ ꯏꯁꯩ ꯁꯨꯔ ꯇꯥꯅ ꯉꯪꯂꯤꯕ ꯑꯗꯨ ꯇꯥꯔꯛꯂꯝꯃꯤ꯫ ꯊꯣꯏꯍꯦꯟ ꯑꯀꯣꯏꯕꯗꯨꯗ ꯀꯣꯏꯌꯦꯡ ꯌꯦꯡꯂꯒ, "ꯀꯅꯥꯅꯣ? ꯃꯁꯛꯇꯤ ꯎꯠꯇ ꯏꯁꯩ ꯉꯪꯂꯤꯕ꯫ ꯑꯗꯨꯒ ꯃꯐꯝ ꯑꯁꯤꯅ ꯀꯔꯤꯅꯣ? ꯃꯍꯥꯛꯅ ꯁꯨꯝ ꯍꯟꯖꯤꯟ ꯍꯟꯖꯤꯟ ꯉꯥꯡꯂꯕꯁꯨ ꯀꯅꯥ ꯑꯃꯠꯇ ꯊꯣꯔꯛꯄ ꯎꯗꯦ꯫ ꯃꯗꯨꯒꯤ ꯁꯔꯨꯛ ꯏꯁꯩ ꯑꯗꯨ ꯍꯦꯟꯅ ꯍꯧꯅ ꯁꯛꯀꯠꯂꯛꯏ꯫ ꯑꯗꯨꯒ ꯈꯣꯟꯖꯦꯜ ꯑꯗꯨꯅ ꯍꯧꯅ ꯍꯧꯅ ꯅꯣꯛꯈꯠꯂꯛꯂꯝꯃꯤ꯫ ꯃꯇꯧꯗꯨꯗ ꯊꯣꯏꯍꯦꯟ ꯁꯥꯎꯔꯥꯡꯅꯅ ꯅꯣꯛꯂꯤꯕ ꯈꯣꯟꯖꯦꯜ ꯑꯗꯨꯗ ꯈꯣꯟꯖꯦꯜ ꯍꯧꯅ ꯂꯥꯎꯔꯝꯃꯤ꯫ ꯃꯤꯀꯨꯞ ꯑꯗꯨꯗ ꯈꯣꯟꯖꯦꯜ ꯑꯗꯨꯅ ꯀꯔꯦꯝꯅꯕ ꯃꯑꯣꯡꯗ, "ꯃꯤꯅ ꯍꯔꯥꯎꯅ ꯅꯣꯛꯆꯔꯒ ꯀꯔꯤꯒꯤ ꯅꯪꯅ ꯑꯩꯒꯤ ꯅꯨꯡꯉꯥꯏꯕ ꯈꯥꯝꯂꯤꯕꯅꯣ? ꯅꯪ ꯃꯤꯅ ꯅꯣꯛꯄꯁꯦ ꯅꯊꯃꯣꯏꯗ ꯌꯥꯝꯅ ꯆꯥꯛꯄ꯭ꯔꯣ?" ꯊꯣꯏꯍꯦꯟꯅ ꯑꯀꯣꯏꯕꯗꯨꯗ ꯀꯣꯏꯌꯦꯡ ꯌꯦꯡꯂꯒ, "ꯅꯍꯥꯛ ꯀꯅꯥꯅꯣ? ꯅꯅꯤꯡ ꯂꯩꯔꯗꯤ ꯏꯃꯥꯡꯗ ꯊꯣꯔꯛꯑꯣ꯫ ꯁꯛ ꯃꯥꯏ ꯌꯦꯡꯅꯔꯒ ꯅꯪꯒꯤ ꯀꯔꯦꯝꯅꯕ ꯃꯤꯅꯣꯛ ꯑꯗꯨꯗꯣ ꯅꯁꯛꯇꯤ ꯎꯠꯇ ꯑꯐꯥꯎ ꯌꯥꯝ ꯁꯥꯔꯛꯀꯅꯨ꯫" ꯑꯁꯤ ꯍꯦꯛ ꯍꯥꯏꯕ ꯂꯣꯏꯕꯒ ꯈꯪꯍꯧꯗ ꯂꯥꯞꯇꯛꯅ ꯑꯉꯧꯕ ꯃꯆꯨꯒꯤ ꯐꯤꯖꯣꯜ ꯁꯦꯠꯄ, ꯃꯁꯝ ꯈ꯭ꯋꯥꯡꯃꯨꯛ ꯌꯧꯕꯤ, ꯃꯀꯣꯛꯇ ꯆꯨꯔꯥ ꯊꯦꯠꯄꯤ ꯅꯨꯄꯤ ꯑꯃꯒꯤ ꯑꯋꯥꯠꯄ ꯂꯩꯇ꯭ꯔꯕꯤ ꯁꯕꯥꯟ ꯑꯃꯗ ꯇꯨꯡ ꯑꯣꯟꯗꯨꯅ ꯂꯦꯞꯇꯨꯅ ꯂꯩꯔꯤꯕꯗꯨ ꯎꯔꯝꯃꯤ꯫ ꯃꯗꯨ ꯎꯕꯗ ꯊꯣꯏꯍꯦꯟ ꯉꯥꯏꯍꯥꯛ ꯉꯛꯅ ꯌꯦꯡꯂꯝꯂꯒ ꯑꯗꯨꯃꯛ ꯀꯔꯤꯁꯨ ꯈꯜꯂꯨꯕ ꯂꯩꯇꯅ ꯁꯛꯈꯪꯗꯕꯤ ꯅꯨꯄꯤ ꯑꯗꯨꯒꯤ ꯃꯅꯥꯛ ꯇꯝꯅ ꯆꯪꯁꯤꯟꯈꯤꯔꯝꯃꯤ꯫ ꯑꯗꯨꯕꯨ ꯅꯨꯄꯤ ꯑꯗꯨꯒꯤ ꯁꯛꯇꯝ ꯑꯗꯨꯇꯕꯨ ꯌꯦꯡꯖꯍꯧꯒꯦ ꯍꯥꯏꯗꯨꯅ ꯆꯪꯁꯤꯜꯂꯤꯕ ꯊꯣꯏꯍꯦꯟ ꯑꯗꯨ ꯂꯥꯏꯕꯛ ꯊꯤꯕ ꯃꯥꯏꯊꯤꯕ ꯍꯥꯏꯕꯗꯨ ꯑꯣꯏꯔꯝꯃꯤ꯫ ꯈꯪꯍꯧꯗꯅ ꯅꯨꯄꯤ ꯑꯗꯨꯗꯤ ꯐꯨꯛ ꯂꯥꯎꯅ ꯃꯥꯡꯈꯤꯔꯝꯃꯤ꯫ ꯁꯛꯇꯝ ꯑꯗꯨ ꯎꯕ ꯐꯪꯍꯧꯗ꯭ꯔꯕꯗ ꯊꯣꯏꯍꯦꯟ ꯆꯥꯛꯅ ꯂꯩꯃꯥꯏ ꯑꯗꯨꯗ ꯀꯨꯟꯊꯔꯒ ꯂꯩꯔꯝꯃꯤ꯫ ꯃꯤꯀꯨꯞ ꯑꯗꯨꯗ ꯈꯣꯟꯖꯦꯜ ꯑꯗꯨꯅ ꯀꯔꯦꯝꯅꯅ ꯅꯣꯛꯂꯒ, "ꯅꯪꯗꯤ ꯑꯩꯅ ꯄꯤꯕ ꯈꯨꯗꯩꯒ ꯁꯦꯠꯂꯗꯅ ꯌꯥꯝ ꯄꯛꯆꯩꯀꯣ꯫ ꯅꯪꯃꯨꯛ ꯐꯖꯕ ꯄꯥꯈꯪꯁꯦ ꯑꯩ ꯑꯃꯨꯛ ꯐꯥꯎꯕ ꯎꯈꯤꯗ꯭ꯔꯤ꯫ ꯂꯥꯏꯔꯩꯄꯥꯛꯇ ꯊꯤꯔꯕꯁꯨ ꯐꯪꯒꯗꯕ ꯃꯥꯟꯗꯦ꯫ ꯑꯋꯥꯠꯄ ꯂꯩꯇꯕ ꯅꯍꯥꯛꯁꯦ ꯑꯩꯒꯤ ꯄꯨꯟꯁꯤ ꯈꯣꯡꯂꯣꯏ ꯑꯣꯟꯊꯣꯛꯅ ꯑꯣꯏꯖꯅꯤꯡꯈ꯭ꯔꯦꯗ꯫ ꯄꯥꯝꯃꯨꯕꯧ!" ꯊꯣꯏꯍꯦꯟꯗ ꯃꯥꯅ ꯁꯦꯠꯂꯤꯕ ꯈꯨꯗꯩ ꯑꯗꯨꯗ ꯉꯛꯅ ꯌꯦꯡꯂꯒ, "ꯑꯣ, ꯑꯗꯨꯗꯤ ꯈꯨꯗꯩ ꯑꯁꯦ ꯅꯪꯅ ꯊꯅꯝꯕ ꯑꯣꯏꯔꯦ꯫ ꯅꯪꯕꯨ ꯅꯁꯛ ꯀꯌꯥꯝ ꯊꯤꯕ ꯂꯩꯁꯥꯕꯤꯅꯣ ꯑꯩꯉꯣꯟꯗ ꯁꯥꯟꯅꯔꯒ ꯂꯩꯔꯤꯗꯨꯕꯣ? ꯅꯁꯛꯇꯤ ꯎꯠꯇ ꯏꯐꯝꯗ ꯁꯥꯟꯅꯔꯤꯕ ꯀꯔꯤꯒꯤꯅꯣ? ꯏꯃꯥꯡꯗ ꯊꯣꯔꯛꯑꯣ꯫" "ꯑꯩꯗꯤ ꯅꯈꯣꯏꯒ ꯄꯪꯎꯗ ꯎꯅꯕ ꯅꯠꯇꯤꯌꯦ꯫ ꯈꯨꯗꯩ ꯁꯦꯠꯄ ꯌꯥꯝ ꯄꯛꯆꯩꯀꯣ꯫" ꯑꯁꯤ ꯍꯥꯏꯗꯨꯅ ꯊꯣꯏꯍꯦꯟꯒꯤ ꯑꯀꯣꯏꯕꯗꯨꯗ ꯑꯌꯥꯛꯄ ꯈꯣꯟꯖꯦꯜꯗ ꯅꯣꯛꯁꯤꯜꯂꯛꯂꯝꯃꯤ꯫ ꯊꯣꯏꯍꯦꯟ ꯁꯥꯎꯅꯤꯡꯕꯅ ꯂꯣꯏꯔꯦ꯫ ꯑꯗꯨꯕꯨ ꯀꯔꯤꯁꯨ ꯇꯧꯕ ꯉꯝꯗꯅ ꯃꯃꯤꯠ ꯑꯗꯨ ꯈꯥꯅ ꯀꯣꯏꯌꯦꯡ ꯌꯦꯡꯗꯨꯅ ꯂꯩꯔꯤꯉꯩ ꯃꯥꯒꯤ ꯅꯥꯀꯣꯡ ꯃꯌꯥꯗ ꯑꯉꯥꯎꯕ ꯅꯨꯡꯁꯤꯠ ꯑꯃ ꯄꯥꯏꯁꯤꯜꯂꯛꯂꯒ ꯈꯣꯟꯖꯦꯜ ꯑꯃꯗ, "ꯑꯩꯕꯨ ꯎꯅꯤꯡꯂꯕꯗꯤ ꯍꯌꯦꯡ ꯅꯨꯃꯤꯗꯥꯡ ꯊꯦꯡꯂꯕ ꯃꯇꯝꯗ ꯑꯍꯤꯡꯒꯤ ꯃꯤꯆꯤꯛ ꯃꯤꯔꯥꯎꯈꯣꯜ ꯇꯥꯗ꯭ꯔꯕ ꯊꯥꯅꯤꯜꯒꯤ ꯅꯨꯃꯤꯠꯇ ꯄꯨꯡ 12 ꯆꯞ ꯆꯥꯅ ꯅꯈꯣꯏꯒꯤ ꯉꯥ ꯐꯥꯐꯝ ꯑꯣꯏꯔꯤꯕ ꯇꯨꯔꯦꯜꯗꯣ, ꯃꯗꯨ ꯇꯝꯅ ꯂꯥꯛꯑꯣ꯫ ꯑꯩ ꯉꯥꯏꯔꯝꯒꯦ꯫" ꯑꯁꯨꯝꯅ ꯍꯦꯛ ꯍꯥꯏꯕ ꯂꯣꯏꯕꯒ ꯇꯥꯏꯕꯪ ꯃꯪꯐꯥꯎꯅꯔꯛꯇꯨꯅ ꯊꯣꯏꯍꯦꯟ ꯑꯗꯨ ꯃꯤꯀꯞ ꯈꯪꯊꯣꯛ ꯊꯣꯔꯛꯂꯝꯃꯤ꯫ ꯃꯃꯥꯏ ꯃꯃꯤꯠ ꯄꯨꯝꯕ ꯍꯨꯃꯥꯡꯅ ꯄꯨꯝꯆꯣꯠ ꯆꯣꯠꯂꯦ꯫ ꯏꯐꯤꯡ ꯐꯤꯡꯅ ꯈꯪꯕꯣꯏ ꯂꯥꯛꯄꯣꯏ ꯄꯨꯛ ꯍꯧꯒꯠꯂꯦ꯫ ꯋꯥꯡꯊꯣꯏꯁꯨ ꯃꯤꯀꯞ ꯊꯣꯔꯛꯇꯨꯅ ꯊꯣꯏꯍꯦꯟꯒꯤ ꯑꯀꯤꯕ ꯁꯛꯐꯝ ꯑꯗꯨ ꯎꯕꯗ ꯉꯛꯅ, "ꯇꯥꯆꯧ, ꯀꯩꯗꯧꯔꯒꯦ?" ꯃꯍꯥꯛꯀꯤ ꯃꯃꯪꯗ ꯊꯣꯛꯈꯤꯕ ꯄꯨꯝꯕ ꯋꯥꯡꯊꯣꯏꯅ ꯂꯤꯗꯨꯅ ꯇꯥꯍꯜꯂꯝꯃꯤ꯫ ꯋꯥꯡꯊꯣꯏꯅ ꯉꯥꯏꯍꯥꯛ ꯈꯜꯂꯒ, "ꯑꯗꯨꯕꯨ ꯑꯣꯏꯊꯣꯛꯄ ꯌꯥꯒꯗ꯭ꯔꯅꯦ? ꯃꯍꯥꯛꯅ ꯇꯥꯆꯧꯕꯨ ꯊꯃꯣꯏ ꯁꯦꯡꯅ ꯅꯨꯡꯁꯤꯕ ꯑꯣꯏꯔꯕꯗꯤ ꯑꯩꯈꯣꯏꯒꯤ ꯃꯥꯡꯗ ꯊꯣꯔꯛꯑꯒ ꯁꯦꯡꯅ ꯅꯨꯡꯁꯤ ꯍꯥꯏꯔꯤ ꯀꯩꯒꯤꯅꯣ? ꯂꯣꯟꯅ ꯁꯛ ꯈꯪꯍꯟꯗꯅ ꯁꯦꯟꯅꯔꯒ ꯀꯔꯤ ꯇꯣꯡꯖꯕꯅꯣ ꯃꯥꯒꯤꯗꯣ? ꯑꯉꯥꯎ ꯑꯐꯩ ꯑꯣꯏꯔꯝꯒꯅꯤ ꯇꯥꯆꯧ, ꯆꯠꯂꯨꯅꯨ꯫ ꯅꯨꯃꯤꯗꯥꯡꯗꯕꯨ ꯎꯅꯁꯦ, ꯑꯗꯨꯁꯨ ꯄꯨꯡ 12 ꯆꯞ ꯆꯥꯅ꯫ ꯅꯠꯇꯦ, ꯃꯥꯕꯨ ꯅꯨꯄꯤ ꯑꯣꯏꯔꯒ ꯅꯨꯃꯤꯗꯥꯡ ꯊꯦꯡꯉꯀꯥꯟꯗꯨꯗ꯫ ꯀꯌꯥ ꯖꯨꯒꯣꯠ ꯆꯥꯕ ꯅꯨꯄꯤ ꯑꯣꯏꯔꯝꯃꯣꯏ ꯇꯥꯆꯧ꯫" "ꯅꯥꯎ, ꯅꯪꯅ ꯈꯜꯂꯤꯁꯤꯅ ꯑꯃ, ꯑꯩꯅ ꯈꯜꯂꯤꯁꯤꯅ ꯑꯃ꯫" "ꯀꯩꯅꯣ ꯇꯥꯆꯧꯅ ꯈꯜꯂꯤꯕꯣ?" "ꯃꯍꯥꯛ ꯇꯥꯏꯕꯪ ꯃꯤꯑꯣꯏꯕ ꯑꯣꯏꯔꯝꯒꯗꯕ ꯃꯥꯟꯗꯦ꯫" "ꯑꯦ, ꯑꯗꯨꯗꯤ ꯂꯥꯏꯔꯦꯝꯕꯤ, ꯅꯠꯇ꯭ꯔꯒ ꯍꯦꯂꯣꯏ, ꯅꯠꯇ꯭ꯔꯒꯅ ꯚꯨꯠ?" ꯑꯅꯤꯗꯣ ꯉꯥꯏꯍꯥꯛ ꯉꯛꯅ ꯌꯦꯡꯅꯩ꯫ ꯃꯁꯛꯇꯣ ꯃꯪꯂꯥꯟ ꯑꯗꯨꯗ ꯎꯕ ꯐꯪꯗ꯭ꯔꯕꯁꯨ, ꯃꯇꯨꯡꯗ ꯐꯥꯎꯗꯤ ꯃꯌꯦꯛ ꯁꯦꯡꯅ ꯎꯍꯧꯏ꯫ ꯑꯩꯅ ꯈꯟꯕꯗ ꯂꯥꯏꯔꯦꯝꯕꯤꯒꯨꯝꯕ ꯃꯥꯜꯂꯤ꯫ ꯃꯥꯅ ꯁꯦꯠꯂꯤꯕ ꯐꯤꯖꯣꯜ ꯑꯗꯨꯅ ꯑꯩꯅ ꯁꯨꯝ ꯈꯟꯖꯕꯅꯤ꯫ ꯈꯨꯗꯩꯁꯦ ꯃꯍꯥꯛꯅ ꯊꯅꯝꯕꯅꯤ ꯍꯥꯏꯕ ꯑꯩ ꯈꯪꯏ꯫ ꯃꯥꯅ ꯑꯁꯨꯝꯅ ꯑꯇꯣꯞꯄꯗꯗꯤ ꯇꯧꯗ꯭ꯔꯗꯅ ꯑꯩꯉꯣꯟꯗ ꯑꯇꯝꯅꯅ ꯑꯣꯠꯂꯤꯕꯁꯤꯅ ꯀꯔꯤꯒꯤ? ꯑꯩꯅꯗꯤ ꯀꯔꯤ ꯑꯁꯣꯏꯕ ꯇꯧꯈ꯭ꯔꯕꯖꯥꯠꯅꯣ? ꯐꯔꯦ, ꯑꯃꯕꯨ ꯑꯣꯏꯔꯦ, ꯑꯃꯕꯨ ꯑꯣꯏꯔꯦ, ꯃꯍꯥꯛꯅ ꯍꯥꯏꯕꯗꯨꯃꯛ ꯇꯧꯔꯁꯤ꯫ ꯍꯌꯦꯡꯗꯨ ꯆꯠꯂꯁꯤ꯫ ꯑꯩ ꯂꯣꯟꯅ ꯅꯇꯨꯡꯗ ꯏꯟꯅꯔꯛꯀꯦ, ꯀꯔꯤ ꯀꯔꯤ ꯈꯨꯗꯣꯡꯊꯤꯕ ꯈꯨꯗꯤꯡꯃꯛꯇꯒꯤ ꯉꯥꯛꯊꯣꯛꯅꯅꯕ꯫ ꯑꯗꯨꯒ ꯂꯥꯏꯔꯦꯝꯕꯤ ꯑꯣꯏꯒꯦꯔꯥ, ꯇꯥꯏꯕꯪꯕꯤ ꯑꯣꯏꯒꯦꯔꯥ, ꯍꯦꯛꯇ ꯐꯥꯔꯒ ꯋꯥꯍꯪ ꯄꯥꯎꯍꯪ ꯍꯪꯒꯗꯕꯅꯤ꯫ ꯃꯤꯑꯣꯏꯕ ꯑꯣꯏꯔꯝꯂꯕꯗꯤ ꯐꯩ, ꯑꯣꯏꯔꯝꯗꯗꯅ ꯂꯥꯏꯔꯦꯝꯕꯤ ꯍꯦꯂꯣꯏꯒ ꯑꯣꯏꯔꯝꯂꯕꯗꯤ ꯐꯥꯕ ꯂꯥꯏꯔꯤ꯫ ꯑꯩꯈꯣꯏ ꯑꯣꯏꯅ ꯃꯈꯣꯏ ꯃꯌꯥꯝꯅ ꯄꯨꯟꯁꯤꯜꯂꯒ ꯆꯦꯜꯂꯒ ꯆꯠꯈ꯭ꯔꯕꯗꯤ ꯑꯩꯈꯣꯏꯒꯤ ꯏꯃꯥꯒ ꯄꯥꯕꯨꯡꯒꯁꯤꯗꯤ ꯀꯅꯥꯅ ꯁꯦꯟꯅꯕꯤꯍꯧꯗꯣꯏꯕ? ꯑꯁ, ꯇꯥꯆꯧꯁꯤꯗꯤ ꯑꯁꯤꯕꯨ ꯋꯥ ꯑꯣꯏ ꯈꯜꯂꯤ꯫ ꯀꯝꯗꯧꯅ ꯂꯥꯏꯔꯦꯝꯕꯤ ꯑꯣꯏꯔꯝꯗꯣꯏꯅꯣ? ꯇꯥꯅꯤꯡꯗꯦꯀꯣ꯫ ꯊꯥꯏꯅ ꯑꯍꯜ ꯂꯃꯟꯅ ꯂꯩꯔꯝꯃꯦ ꯍꯥꯏꯗꯨꯅ ꯊꯥꯖꯅꯕꯩ ꯋꯥꯅꯤ꯫ ꯍꯧꯖꯤꯛ ꯀꯝꯗꯧꯅ ꯑꯗꯨꯒꯨꯝꯕꯗꯨ ꯂꯩꯗꯣꯏꯅꯣ? ꯅꯍꯥꯛꯄꯨ ꯄꯥꯝꯖꯕ ꯃꯤꯑꯣꯏ ꯑꯃꯅ ꯁꯣꯏꯗꯅ ꯇꯧꯕ ꯑꯣꯏꯔꯝꯒꯅꯤ꯫ ꯅꯠꯇ꯭ꯔꯒꯅ ꯑꯃꯥꯏꯕꯤ ꯂꯩꯁꯥꯕꯤꯒꯨꯝꯕ ꯑꯣꯏꯔꯖꯥꯠꯂꯣ? ꯍꯩꯁ, ꯇꯥꯆꯧ꯫ ꯃꯤꯇ꯭ꯔꯪꯒ ꯇꯧꯔꯒ ꯇꯥꯆꯧꯁꯦ ꯑꯃꯨꯛ ꯐꯥꯈꯤꯗꯅꯀꯣ꯫ ꯃꯤꯇ꯭ꯔꯪ ꯇꯧꯁꯤꯟꯕ꯭ꯔꯥꯗꯣ ꯌꯦꯡꯉꯁꯤ꯫ ꯑꯁ, ꯋꯥꯊꯤ ꯌꯥꯝ ꯇꯧꯋꯦ꯫ ꯄꯨꯡꯁꯨ 4:30 ꯇꯥꯔꯦ꯫ ꯍꯧꯒꯠꯄꯅ ꯐꯔꯅꯤ꯫ ꯑꯁꯨꯝꯅ ꯇꯨꯝꯊꯕ ꯌꯥꯔꯔꯣꯏ ꯈꯜꯂꯗꯨꯅ ꯊꯣꯏꯍꯦꯟꯗꯣ ꯍꯧꯒꯠꯇꯨꯅ ꯊꯣꯛꯈ꯭ꯔꯦ꯫ ꯋꯥꯡꯊꯣꯏꯗꯤ ꯍꯤꯞꯆꯤꯜꯂꯒ ꯂꯩꯈ꯭ꯔꯦ꯫ ꯅꯨꯡꯊꯤꯜꯒꯤ ꯃꯇꯝꯗꯗꯤ ꯇꯣꯝꯊꯤꯟꯅ ꯃꯥꯡꯒꯣꯜ ꯑꯗꯨꯗ ꯐꯝꯂꯒ ꯃꯪꯗꯨꯅ ꯂꯩꯔꯤꯕꯗꯨ ꯎꯕꯗ ꯇꯣꯝꯕꯤꯅ ꯂꯪꯆꯥꯛ ꯆꯥꯛꯄ ꯇꯣꯛꯂꯒ, "ꯍꯩꯃꯥ, ꯏꯕꯨꯡꯉꯣ, ꯀꯩꯗꯧꯔꯦ ꯅꯪꯅ ꯃꯪꯗꯨꯅꯇ ꯂꯩꯔꯗꯤ? ꯆꯥꯛ ꯆꯥꯔꯁꯨ ꯃꯪꯉꯤ, ꯑꯃꯗ ꯐꯝꯃꯦ ꯃꯪꯉꯤ꯫ ꯅꯠꯇꯦ, ꯅꯪꯕꯨ ꯅꯁꯥ ꯅꯨꯡꯉꯥꯏꯇ꯭ꯔꯕ꯭ꯔꯣ?" "ꯀꯩꯁꯨ ꯇꯧꯗꯦ ꯏꯃꯥ, ꯁꯨꯝ ꯋꯥꯈꯜ ꯑꯃ ꯈꯟꯕꯩ ꯋꯥꯅꯤ꯫" "ꯀꯔꯤ ꯋꯥꯈꯜꯅꯣ? ꯏꯃꯥꯗꯁꯨ ꯍꯥꯏ꯫ ꯅꯇꯣꯝꯇ ꯈꯜꯂꯒ ꯃꯪꯂꯒ ꯑꯋꯥꯕ ꯑꯣꯏꯗꯅꯕꯅꯤ ꯏꯃꯥ꯫ ꯊꯥꯏꯅ ꯂꯥꯏꯔꯦꯝꯕ ꯂꯥꯏꯔꯦꯝꯕꯤ ꯍꯦꯂꯣꯏꯒ ꯂꯩ ꯍꯥꯏꯗꯨꯕꯨ ꯆꯨꯝꯖꯥꯠꯂꯣ? ꯃꯈꯣꯏꯁꯤꯡ ꯑꯗꯨꯕꯨ ꯀꯗꯥꯏ ꯀꯗꯥꯏꯗꯒ ꯂꯩꯖꯥꯠꯅꯣ?" "ꯏꯁ, ꯑꯩꯗꯤ ꯑꯇꯩ ꯑꯇꯩ ꯀꯔꯤ ꯀꯔꯤ ꯑꯣꯏꯔꯕꯣꯏ ꯅꯤꯡꯂꯨꯔꯦ꯫ ꯑꯗꯨꯒ ꯃꯗꯨꯒꯤ ꯊꯥꯏꯅ ꯑꯍꯜ ꯂꯃꯟꯁꯤꯡꯅ ꯊꯥꯖꯅꯔꯝꯕꯗꯨꯒꯤ ꯋꯥꯈꯜꯗ ꯃꯪꯂꯤꯕ ꯑꯣꯏꯔꯦ꯫ ꯅꯠꯇꯦ, ꯅꯉꯣꯟꯗ ꯀꯔꯤ ꯀꯔꯤ ꯑꯃꯨꯛ ꯍꯥꯏꯖꯤꯟꯕꯤꯔꯛꯑꯒꯦ?" "ꯀꯅꯥꯝ ꯍꯥꯏꯗꯦꯗ, ꯁꯨꯝ ꯈꯪꯅꯤꯡꯕꯒꯤ ꯋꯥꯅꯤ꯫" "ꯂꯩꯔꯝꯃꯤ꯫ ꯊꯥꯏꯅ ꯇꯥꯏꯕꯪ ꯃꯤꯑꯣꯏꯕꯁꯤꯡ ꯑꯁꯦ ꯂꯥꯏꯒ ꯈꯨꯠꯁꯝꯅꯗꯨꯅ ꯂꯩꯔꯤꯉꯩ ꯍꯦꯂꯣꯏ ꯂꯥꯏꯔꯦꯝꯕꯤ ꯈꯨꯗꯤꯡꯃꯛ ꯄꯨꯟꯅ ꯇꯥꯏꯕꯪꯄꯥꯟ ꯑꯁꯤꯗ ꯍꯤꯡꯃꯤꯟꯅꯔꯝꯃꯤ꯫ ꯑꯗꯨꯕꯨ ꯐꯠꯇꯕ ꯑꯃꯥꯏꯕ ꯑꯃꯥꯏꯕꯤꯁꯤꯡꯅ ꯃꯈꯣꯏꯕꯨ ꯀꯩꯁꯨ ꯂꯩꯇꯕ ꯑꯄꯪꯕ ꯁꯤꯕꯤꯗꯨꯅ ꯊꯋꯥꯏ ꯁꯥꯟꯅꯕꯗꯨ ꯈꯪꯂꯛꯄꯗꯒꯤ ꯁꯥꯎꯗꯨꯅ ꯃꯔꯤ ꯇꯠꯅꯈꯤꯕꯅꯤ꯫ ꯃꯇꯝ ꯑꯗꯨꯗꯒꯤ ꯍꯧꯖꯤꯛ ꯐꯥꯎꯕ ꯍꯦꯂꯣꯏ ꯑꯃꯗꯤ ꯂꯥꯏꯔꯦꯝꯕ ꯂꯥꯏꯔꯦꯝꯕꯤꯁꯤꯡ ꯑꯁꯦ ꯂꯥꯞꯅ ꯂꯩꯅꯈꯤ꯫ ꯑꯗꯨꯒ ꯀꯗꯥꯏꯗ ꯂꯩꯅꯈ꯭ꯔꯕꯅꯣ ꯍꯥꯏꯕꯁꯨ ꯈꯪꯗꯦ꯫ ꯑꯃꯨꯛ ꯍꯟꯅ ꯎꯕ ꯐꯪꯈꯤꯗ꯭ꯔꯦ꯫ ꯑꯗꯨꯕꯨ ꯑꯐꯕ ꯊꯕꯛ ꯇꯧꯕ ꯑꯃꯥꯏꯕꯤꯁꯤꯡꯗꯤ ꯑꯗꯨꯃꯛ ꯂꯣꯏꯅꯔꯤ ꯍꯥꯏꯅ ꯇꯥꯈꯤ꯫ ꯑꯗꯨꯕꯨ ꯀꯌꯥꯝ ꯌꯥꯝꯅ ꯁꯦꯡꯂꯕꯅꯣ ꯍꯥꯏꯕꯗꯤ ꯈꯪꯗꯦ꯫" ꯊꯣꯏꯍꯦꯟꯅ ꯃꯉꯛ ꯑꯗꯨ ꯅꯣꯝꯂꯒ ꯋꯥ ꯃꯈꯥ ꯇꯥꯔꯛꯈꯤꯗ꯭ꯔꯦ꯫ ꯇꯣꯝꯕꯤꯅ, "ꯃꯅꯤꯡꯒꯤꯗꯅꯦ ꯁꯈꯤ ꯍꯣꯏꯗꯒꯤꯅꯦ ꯍꯪꯒꯥꯝ ꯈꯤꯇ ꯍꯦꯛꯀꯦꯅ ꯑꯩꯅ ꯍꯥꯏꯔꯝꯕꯅꯤ꯫ ꯆꯠꯂꯣ, ꯅꯪ ꯈꯤꯇ ꯃꯉꯣꯟꯗꯒꯤ ꯍꯥꯏꯔꯒ ꯍꯦꯛꯍꯜꯂꯛꯑꯣ꯫ ꯍꯣꯔꯦꯟ ꯅꯨꯃꯤꯗꯥꯡꯒꯤꯅꯦ ꯏꯟꯁꯥꯡ ꯊꯣꯡꯅꯅꯕ꯫" "ꯑꯁ, ꯑꯌꯨꯛꯀꯤ ꯆꯥꯛ ꯇꯣꯛꯄꯗ ꯉꯥꯏꯔꯤ꯫ ꯅꯨꯃꯤꯗꯥꯡꯒꯤ ꯆꯥꯅꯅꯕ ꯈꯜꯂꯒ ꯂꯩꯔꯕꯅꯤꯅꯦ꯫" "ꯍꯣ, ꯑꯍꯥꯎꯕ ꯑꯣꯏꯒꯦꯔꯥ, ꯑꯍꯥꯎꯕ ꯑꯣꯏꯔꯣꯏꯔꯥ, ꯆꯥꯕ ꯍꯥꯏꯕꯗꯤ ꯅꯃꯥ ꯑꯩꯒꯤꯗꯤ ꯈ꯭ꯋꯥꯏꯗꯒꯤ ꯄꯥꯝꯖꯕ ꯁꯤꯟꯐꯝꯅꯤꯅꯦꯍꯦ꯫" ꯑꯩꯗꯤ ꯏꯃꯥꯒꯤ ꯑꯆꯥ ꯑꯊꯛ ꯌꯣꯟꯕ ꯄꯣꯠꯐꯝ ꯑꯃ ꯍꯥꯡꯗꯣꯛꯑꯁꯤꯔ ꯈꯜꯂꯤꯅꯦ꯫ ꯆꯥꯅ ꯆꯥꯅ ꯌꯣꯟꯅꯕ ꯊꯕꯛꯁꯨ ꯑꯗꯨꯝ ꯇꯧꯔꯦꯗꯅ ꯑꯗꯨꯗꯤ꯫ ꯌꯥꯔꯦ, ꯌꯥꯔꯦ, ꯆꯠꯂꯣ꯫ ꯑꯩꯕꯨꯅꯦ, ꯊꯤꯕꯣꯡ ꯌꯥꯝꯅ ꯂꯥꯎꯕ ꯇꯥꯍꯜꯂꯅꯨ꯫ ꯐꯠꯇꯕ ꯋꯥꯍꯩꯒꯁꯨ ꯇꯥꯕ ꯅꯨꯡꯉꯥꯏꯇ꯭ꯔꯤ ꯃꯥꯜꯂꯦ꯫ ꯑꯁꯦꯡꯕ ꯍꯥꯏꯔꯗꯤ ꯃꯤꯑꯣꯏꯕꯁꯦ ꯍꯦꯛꯇ ꯁꯥꯎꯅꯤꯡꯉꯦ ꯍꯥꯏꯕꯁꯤ ꯆꯨꯝꯕꯖꯥꯠꯅꯤꯀꯣ꯫ ꯑꯁꯤ ꯍꯥꯏꯗꯨꯅ ꯊꯣꯏꯍꯦꯟꯗꯨ ꯆꯠꯈꯤꯔꯝꯃꯤ꯫ ꯅꯨꯃꯤꯗꯥꯡꯒꯤ ꯃꯇꯝꯗꯅꯤ꯫ ꯊꯣꯏꯍꯦꯟꯗꯨ ꯋꯥꯈꯜ ꯈꯟꯖꯗꯨꯅ ꯂꯩꯔꯝꯃꯤ꯫ ꯑꯩꯕꯨ ꯆꯠꯁꯤꯔꯥ ꯆꯠꯂꯣꯏꯁꯤꯔꯥ? ꯃꯪꯂꯥꯟ ꯑꯗꯨꯕꯨ ꯑꯁꯦꯡꯕ ꯑꯣꯏꯔꯤꯔꯥ? ꯅꯠꯇ꯭ꯔꯒ ꯑꯩꯅ ꯍꯦꯟꯅ ꯈꯟꯖꯤꯟꯕ ꯑꯣꯏꯒꯗꯧꯔꯤꯕ꯭ꯔꯥ? ꯆꯠꯂꯨꯔꯒ ꯑꯩꯕꯨ ꯑꯉꯥꯎꯕ ꯇꯥꯗꯣꯏꯔꯥ? ꯅꯠꯇ꯭ꯔꯒꯅ ꯃꯥꯒꯤ ꯁꯛꯇꯝ ꯑꯗꯣ ꯎꯕ ꯐꯪꯂꯣꯏꯗꯧꯔꯤꯕ꯭ꯔꯥ? ꯑꯁ, ꯀꯩꯅꯣ ꯑꯩꯅ ꯍꯧꯖꯤꯛ ꯇꯧꯗꯣꯏꯁꯤꯕꯣ? ꯇꯥꯟꯖꯥ ꯑꯗꯨꯗ ꯋꯥꯡꯊꯣꯏ ꯐꯠ ꯆꯪꯁꯤꯜꯂꯛꯂꯒ, "ꯇꯥꯆꯧ, ꯑꯃꯕꯨ ꯑꯣꯏꯔꯦ, ꯑꯃꯕꯨ ꯑꯣꯏꯔꯦ, ꯆꯠꯂꯒ ꯀꯅꯥꯅꯣ ꯍꯥꯏꯕꯗꯣ ꯃꯁꯛ ꯈꯪꯗꯣꯛꯄꯅ ꯐꯒꯗꯕ ꯃꯥꯜꯂꯦ ꯑꯩꯗꯤ꯫" ꯊꯣꯏꯍꯦꯟ ꯁꯣꯔ ꯁꯥꯡꯅ ꯍꯣꯟꯗꯣꯛꯂꯒ, "ꯅꯥꯎ, ꯀꯔꯤꯒꯨꯝꯕ ꯈꯨꯗꯣꯡꯊꯤꯕ ꯅꯪꯂꯕꯗꯤ ꯍꯥꯏꯗꯅ ꯑꯃꯨꯛ ꯋꯥꯈꯜ ꯑꯁꯦ ꯋꯥꯗꯕ ꯉꯝꯗꯦ꯫" "ꯑꯁ, ꯇꯥꯆꯧꯁꯤꯗꯤ ꯅꯨꯄꯥ ꯅꯠꯇꯗꯧꯅ ꯆꯠꯂꯒ ꯑꯗꯨꯝ ꯈꯪꯒꯗꯕꯅꯤ꯫ ꯑꯩꯁꯨ ꯂꯣꯟꯅ ꯑꯗꯨꯝ ꯏꯟꯅꯔꯛꯀꯦ꯫ ꯑꯩꯈꯣꯏ ꯑꯅꯤ ꯄꯨꯟꯅ ꯆꯠꯃꯤꯟꯅꯔꯗꯤ ꯀꯅꯥꯅ ꯀꯩꯗꯧ ꯉꯝꯗꯣꯏꯅꯣ?" "ꯍꯣꯏꯗ, ꯅꯨꯄꯥꯅꯕꯨ꯫ ꯐꯔꯦ, ꯑꯗꯨꯗꯤ ꯄꯨꯡ 12 ꯇꯥꯕ ꯉꯥꯏꯔꯁꯤ꯫" ꯑꯁꯤ ꯍꯥꯏꯗꯨꯅ ꯑꯅꯤꯗꯨ ꯄꯨꯡ 12 ꯇꯥꯕ ꯉꯥꯏꯗꯨꯅ ꯂꯩꯔꯝꯃꯤ꯫ ꯃꯇꯝ ꯈꯔ ꯍꯧꯖꯤꯟꯈ꯭ꯔꯦ꯫ ꯇꯥꯒꯗꯕ ꯈꯔ ꯋꯥꯠꯂꯤꯉꯩ ꯑꯅꯤꯗꯨ ꯂꯣꯟꯅ ꯃꯌꯨꯝꯗꯒꯤ ꯈꯣꯡꯊꯥꯡ ꯂꯥꯎꯅ ꯊꯥꯡꯗꯨꯅ ꯊꯣꯔꯛꯂꯝꯃꯤ꯫ ꯑꯄꯤꯛꯄ ꯃꯩꯉꯥꯜ ꯑꯗꯨꯒ ꯂꯣꯏꯅꯅ ꯊꯣꯏꯍꯦꯟ ꯑꯃꯗꯤ ꯋꯥꯡꯊꯣꯏ ꯑꯅꯤꯗꯨ ꯃꯪꯂꯥꯟꯒꯤ ꯂꯥꯏꯔꯦꯝꯕꯤ ꯑꯗꯨꯅ ꯍꯥꯏꯔꯛꯄ ꯃꯐꯝ ꯑꯗꯨ ꯇꯝꯅ ꯂꯥꯛꯂꯝꯃꯤ꯫ ꯃꯤꯀꯨꯞ ꯈꯔꯒꯤ ꯃꯇꯨꯡ ꯇꯨꯔꯦꯜ ꯑꯗꯨ ꯌꯧꯔꯛꯂꯕꯗ ꯑꯀꯣꯏꯕꯗꯨꯗ ꯀꯅꯥ ꯀꯅꯥ ꯂꯩꯕꯒꯦ ꯍꯥꯏꯗꯨꯅ ꯀꯣꯏꯌꯦꯡ ꯌꯦꯡꯂꯝꯃꯤ꯫ ꯑꯗꯨꯕꯨ ꯀꯅꯥꯁꯨ ꯂꯩꯕꯒꯤ ꯁꯥꯍꯨꯝ ꯐꯪꯗ꯭ꯔꯕꯗ ꯋꯥꯡꯊꯣꯏ ꯑꯗꯨ ꯎꯖꯥꯎ ꯑꯃꯒꯤ ꯃꯔꯨꯝꯗ ꯂꯣꯠꯂꯝꯕꯗꯒꯤ ꯁꯥꯎꯔꯥꯡꯅꯅ ꯊꯣꯔꯛꯂꯒ, "ꯑꯁ, ꯇꯥꯆꯧ, ꯅꯪꯒꯤ ꯃꯪꯂꯥꯟꯁꯦ ꯃꯪꯗ ꯃꯪ ꯁꯦꯡꯉꯦꯍꯦ꯫ ꯀꯅꯥꯝꯇꯁꯨ ꯂꯩꯕ ꯎꯗꯦ꯫ ꯏꯪꯈ꯭ꯔꯀꯥꯟꯁꯤꯗ ꯃꯇꯝ ꯃꯥꯡꯅꯅꯕ ꯌꯨꯝꯗ ꯍꯜꯂꯁꯤ ꯂꯥꯛꯑꯣ꯫" ꯑꯗꯨꯕꯨ ꯑꯁꯨꯝꯅ ꯍꯦꯛ ꯍꯥꯏꯕ ꯂꯣꯏꯕꯒ ꯈꯪꯍꯧꯗꯦ, ꯃꯐꯝ ꯑꯗꯨꯗ ꯑꯏꯪꯕ ꯅꯨꯡꯁꯤꯠ ꯑꯃ ꯈꯪꯁꯤꯠ ꯁꯤꯠꯂꯛꯂꯝꯃꯤ꯫ ꯑꯗꯨꯒ ꯋꯥꯡꯊꯣꯏ ꯑꯗꯨ ꯃꯨꯔꯇꯤ ꯑꯃꯒꯨꯝꯅ ꯇꯨꯃꯤꯟꯅ ꯆꯞ ꯌꯨꯡꯅ ꯂꯦꯞꯇꯨꯅ ꯂꯩꯈ꯭ꯔꯦ꯫ ꯃꯇꯝ ꯑꯗꯨꯗ ꯊꯣꯏꯍꯦꯟꯅ ꯋꯥꯡꯊꯣꯏꯒꯤ ꯃꯁꯥ ꯑꯗꯨ ꯅꯤꯛꯂꯒ, "ꯅꯥꯎ, ꯅꯥꯎ, ꯀꯩꯗꯧꯔꯒꯦ? ꯁꯦ, ꯅꯥꯎ!" ꯑꯗꯨꯕꯨ ꯋꯥꯡꯊꯣꯏꯗꯤ ꯇꯁꯦꯡꯅꯃꯛꯀꯤ ꯂꯩꯕꯥꯛꯅ ꯁꯥꯕ ꯃꯨꯔꯇꯤ ꯑꯃꯒꯨꯝ ꯂꯩꯈ꯭ꯔꯦ꯫ ꯑꯁꯨꯝꯅ ꯋꯥꯈꯜ ꯋꯥꯅ ꯂꯩꯔꯤꯉꯩ ꯇꯥꯂꯛ ꯑꯗꯨꯗ ꯊꯣꯏꯍꯦꯟꯒꯤ ꯇꯨꯡꯗꯒꯤ ꯅꯨꯡꯁꯤꯔꯕ ꯈꯣꯟꯖꯦꯜ ꯑꯃꯅ, "ꯁꯛꯍꯦꯜꯂꯕ, ꯈꯣꯟꯖꯦꯜ ꯑꯗꯨ ꯇꯥꯕꯗ ꯊꯣꯏꯍꯦꯟ ꯑꯗꯨ ꯄꯥꯈꯠꯄꯣꯏ ꯂꯥꯛꯄꯣꯏ ꯃꯃꯥꯏ ꯑꯗꯨ ꯐꯠ ꯂꯩꯊꯣꯔꯛꯏ꯫ ꯎꯔꯦ ꯃꯁꯛ ꯃꯇꯧ ꯐꯖꯔꯕꯤ ꯂꯥꯏꯔꯦꯝꯕꯤꯒꯤ ꯐꯤꯖꯣꯜ ꯁꯦꯠꯄꯤ ꯑꯃ ꯃꯉꯥꯜ ꯑꯃꯒ ꯂꯣꯏꯅꯅ ꯆꯝꯇꯛ ꯅꯣꯛꯄ ꯃꯤꯅꯣꯛ ꯑꯃ ꯅꯣꯛꯇꯨꯅ ꯂꯩꯔꯝꯕꯗꯨ꯫ ꯃꯗꯨ ꯎꯕꯗ ꯊꯣꯏꯍꯦꯟ ꯉꯥꯏꯍꯥꯛꯇꯪ ꯃꯁꯥ ꯑꯗꯨ ꯏꯊꯛ ꯊꯛꯀꯠꯅ ꯃꯪꯂ ꯇꯥꯏꯕꯪꯂ ꯍꯥꯏꯕ ꯈꯪꯗꯕ ꯃꯈꯩ ꯂꯩꯔꯝꯃꯤ꯫ ꯂꯥꯏꯔꯦꯝꯕꯤ ꯑꯗꯨꯅ ꯃꯣꯃꯣꯟ ꯅꯣꯛꯂꯒ ꯊꯣꯏꯍꯦꯟꯒꯤ ꯃꯅꯥꯛꯇ ꯆꯪꯁꯤꯜꯂꯛꯂꯒ, "ꯁꯒꯦꯜꯂꯕ, ꯀꯔꯤꯒꯤꯅꯣ ꯑꯗꯨꯛ ꯃꯨꯟꯅ ꯌꯦꯡꯂꯤꯕꯗꯤ? ꯀꯗꯥꯏ, ꯑꯩꯅ ꯄꯤꯔꯝꯕ ꯈꯨꯗꯩ ꯑꯗꯨꯗꯤ?" ꯊꯣꯏꯍꯦꯟ ꯋꯥꯈꯜ ꯈꯪꯇꯥ ꯇꯥꯔꯛꯂꯗꯨꯅ ꯂꯠ ꯂꯠ ꯇꯧꯔꯒ, "ꯁꯦ, ꯁꯤꯗ ꯂꯩꯖꯔꯦ꯫" ꯑꯁꯤ ꯍꯥꯏꯗꯨꯅ ꯈꯨꯗꯩ ꯑꯗꯨ ꯁꯤꯟꯅꯔꯝꯃꯤ꯫ "ꯃꯁꯤꯅ ꯃꯔꯝ ꯑꯣꯏꯔꯒ ꯑꯩꯅ ꯅꯪꯒꯤ ꯃꯪꯂꯥꯟꯗ ꯂꯥꯛꯂꯒ ꯅꯍꯥꯛꯀ ꯋꯥꯔꯤ ꯁꯥꯟꯅꯕ ꯐꯪꯂꯤꯕꯅꯤ꯫" ꯊꯣꯏꯍꯦꯟꯗꯤ ꯋꯥꯡꯊꯣꯏꯕꯨ ꯄꯨꯡꯀꯥꯎ ꯀꯥꯎꯔꯨꯔꯕꯅꯤ꯫ ꯑꯗꯨꯕꯨ ꯈꯪꯅꯤꯡ ꯅꯤꯡꯁꯤꯡꯂꯛꯇꯨꯅ ꯄꯥꯈꯠꯅ, "ꯅꯥꯎ, ꯁꯦ, ꯀꯩꯗꯧꯔꯒꯦꯕ? ꯅꯪꯕꯨ ꯇꯨꯃꯤꯟꯅ ꯂꯩꯔꯤꯗꯨꯕꯨ ꯀꯩꯒꯤꯅꯣ?" "ꯑꯩꯅ ꯃꯨꯔꯇꯤ ꯉꯥꯏꯍꯥꯛ ꯑꯣꯜꯍꯟꯕꯅꯦ, ꯀꯩꯁꯨ ꯇꯧꯔꯣꯏ꯫ ꯑꯩꯅ ꯅꯪ ꯅꯇꯣꯝꯇ ꯂꯥꯛꯑꯣ ꯍꯥꯏꯕ ꯅꯠꯇ꯭ꯔꯣ? ꯑꯗꯨꯒ ꯅꯪꯅ ꯂꯣꯟꯅ ꯅꯅꯥꯎ ꯅꯨꯄꯥ ꯑꯁꯤ ꯄꯨꯔꯛꯄ꯫ ꯑꯗꯨꯕꯨ ꯑꯩꯅ ꯈꯪꯉꯣꯏ ꯍꯥꯏꯅ ꯈꯟꯕ꯭ꯔꯣ? ꯑꯩ ꯅꯍꯥꯛ ꯈꯛꯇꯒ ꯎꯅꯕ ꯌꯥꯒꯅꯤ꯫ ꯇꯥꯏꯕꯪ ꯃꯤꯑꯣꯏꯕꯒ ꯄꯪꯁꯝꯗ ꯁꯝꯅꯕ ꯌꯥꯕ ꯅꯠꯇꯦ꯫ ꯁꯒꯦꯜꯂꯕꯤ, ꯀꯔꯤꯒꯤ ꯅꯍꯥꯛꯅ ꯑꯩꯕꯨ ꯃꯐꯝ ꯑꯁꯤꯗ ꯀꯧꯔꯤꯕꯅꯣ? ꯑꯗꯨꯒ ꯅꯍꯥꯛ ꯑꯁꯤꯕꯨ ꯇꯁꯦꯡꯅ ꯂꯥꯏꯔꯦꯝꯕꯤꯃꯛꯇ ꯑꯣꯏꯔꯕ꯭ꯔꯥ? ꯑꯩꯕꯨ ꯂꯥꯏꯔꯦꯝꯕꯤꯅꯤ ꯍꯥꯏꯕꯗ ꯊꯥꯖꯅꯕ ꯀꯔꯤ ꯄ꯭ꯔꯃꯥꯟ ꯑꯃꯨꯛ ꯄꯤꯔꯒ ꯎꯠꯈꯣ ꯍꯥꯏꯕꯅꯣ?" ꯊꯣꯏꯍꯦꯟꯅ ꯃꯣꯃꯣꯟ ꯅꯣꯛꯂꯒ, "ꯑꯩꯗꯤ ꯏꯄꯨꯟꯁꯤꯒꯤ ꯑꯍꯥꯟꯕꯅꯤ꯫ ꯏꯄꯥ ꯏꯄꯨꯒꯤ ꯊꯥꯏꯅꯒꯤ ꯋꯥꯔꯤꯗ ꯂꯥꯏꯔꯦꯝꯕ ꯂꯥꯏꯔꯦꯝꯕꯤ ꯍꯥꯏꯕꯁꯦ ꯋꯥꯔꯤ ꯈꯛꯀꯤꯔꯥ ꯍꯥꯏꯅ ꯈꯟꯕꯅꯤ꯫ ꯑꯗꯨꯕꯨ ꯉꯁꯤꯗꯤ ꯃꯤꯠꯃꯥꯡꯁꯤꯗ ꯈꯪꯂꯦꯞ ꯂꯦꯞꯄꯁꯤꯗ ꯊꯥꯖꯕ ꯉꯝꯗꯗꯨꯅ ꯇꯧꯕꯅꯤ꯫ ꯑꯗꯨꯕꯨ ꯌꯥꯔꯦ, ꯅꯍꯥꯛ ꯑꯁꯦꯡꯕ ꯂꯥꯏꯔꯦꯝꯕꯤꯅꯤ꯫ ꯃꯔꯝꯗꯤ ꯅꯪꯁꯦ ꯅꯁꯛ ꯌꯥꯝꯅ ꯐꯖꯩ, ꯅꯕꯨꯛꯁꯨ ꯌꯥꯝꯅ ꯐꯩ꯫" "ꯑꯁꯦꯡꯀꯤ ꯑꯩꯕꯨ ꯁꯛ ꯐꯖꯕ꯭ꯔꯥ? ꯑꯁ, ꯑꯩꯗꯤ ꯌꯥꯝ ꯍꯔꯥꯎꯏ꯫ ꯑꯗꯣ ꯑꯩꯕꯨ ꯅꯍꯥꯛꯅ ꯃꯐꯝ ꯑꯁꯤꯗ ꯀꯧꯔꯤꯕ ꯀꯔꯤꯒꯤꯅꯣ?" ꯂꯥꯏꯔꯦꯝꯕꯤ ꯑꯗꯨꯅ ꯃꯣꯃꯣꯟ ꯅꯣꯛꯂꯒ ꯈꯨꯗꯩ ꯑꯗꯨꯗ ꯀꯔꯤ ꯀꯔꯤꯅꯣ ꯈꯔ ꯁꯣꯟꯖꯤꯜꯂꯝꯃꯤ꯫ ꯑꯗꯨꯒꯗꯤ ꯃꯤꯠꯅ ꯀꯨꯞꯄꯗ ꯐꯖꯔꯕ ꯍꯤ ꯌꯥꯏ ꯆꯦꯟꯕ ꯈꯨꯗꯣꯞ ꯑꯃꯈꯛ ꯑꯣꯟꯊꯣꯔꯛꯂꯝꯃꯤ꯫ ꯈꯨꯗꯣꯞ ꯑꯗꯨ ꯂꯠꯅꯕ ꯂꯩꯇꯅ ꯊꯣꯏꯍꯦꯟꯒꯤ ꯃꯈꯨꯠ ꯑꯗꯨꯗ ꯁꯤꯟꯅꯕꯤꯔꯒ, "ꯁꯒꯦꯜꯂꯕ, ꯑꯩꯅ ꯅꯪꯕꯨ ꯃꯐꯝ ꯑꯁꯤꯗ ꯀꯧꯕꯅꯤ꯫ ꯃꯁꯤꯒꯤ ꯈꯨꯗꯣꯞ ꯑꯁꯦ ꯁꯤꯟꯅꯒꯦ ꯍꯥꯏꯗꯨꯅ ꯀꯧꯕꯅꯤ꯫ ꯃꯁꯤ ꯑꯆꯝꯕ ꯈꯨꯗꯣꯞ ꯅꯠꯇꯦ꯫ ꯊꯣꯛꯎ ꯍꯥꯏꯕꯗ ꯊꯣꯛꯄ ꯃꯤꯇ꯭ꯔꯪꯒꯤ ꯑꯣꯏꯕ ꯈꯨꯗꯣꯞꯅꯤ꯫ ꯑꯗꯨꯒ ꯅꯣꯡꯃꯗ ꯑꯍꯨꯝꯂꯛꯇꯒꯤ ꯍꯦꯟꯅ ꯁꯤꯖꯤꯟꯅꯕ ꯊꯣꯛꯂꯒꯗꯤ ꯈꯨꯗꯣꯞ ꯑꯁꯤꯒꯤ ꯃꯌꯥ ꯆꯝꯈꯤꯗꯨꯅ ꯑꯆꯝꯕ ꯈꯨꯗꯣꯞ ꯑꯃ ꯑꯣꯏꯅ ꯑꯣꯟꯈꯤꯅꯤ꯫ ꯆꯦꯛꯁꯤꯟꯅ ꯇꯉꯥꯏ ꯐꯗ꯭ꯔꯕ ꯃꯇꯝꯗꯇ ꯈꯟꯒꯠꯄꯤꯔꯒ ꯑꯍꯨꯝꯂꯛ ꯈꯛꯇꯃꯛ ꯁꯤꯖꯤꯟꯅꯒꯗꯕꯅꯤ꯫" ꯊꯣꯏꯍꯦꯟꯅ ꯉꯛꯅ ꯈꯨꯗꯣꯞ ꯑꯗꯨꯗ ꯌꯦꯡꯂꯒ, "ꯑꯩꯗꯤ ꯂꯥꯏꯔꯕ, ꯁꯥ ꯁꯟ ꯂꯣꯏꯔꯒ ꯍꯤꯡꯖꯕ ꯃꯤꯑꯣꯏꯅꯤ꯫ ꯃꯇꯧ ꯀꯔꯝꯅ ꯑꯁꯨꯛ ꯌꯥꯝꯅ ꯃꯃꯜ ꯌꯥꯝꯂꯕ ꯈꯨꯗꯣꯞ ꯑꯁꯦ ꯅꯍꯥꯛꯅ ꯏꯐꯝꯗ ꯀꯔꯤ ꯏꯇꯤꯛ ꯏꯒꯨꯟ ꯌꯥꯎꯗꯅ ꯁꯤꯟꯅꯕꯤꯔꯤꯕꯅꯣ? ꯑꯩ ꯈꯨꯗꯣꯞ ꯑꯁꯤꯒꯤ ꯃꯄꯨ ꯑꯣꯏꯕ ꯉꯝꯂꯣꯏ꯫" ꯂꯥꯏꯔꯦꯝꯕꯤ ꯑꯗꯨꯅ ꯃꯣꯃꯣꯟ ꯅꯣꯛꯂꯒ, "ꯂꯥꯏꯔꯦꯝꯕꯤ ꯑꯩꯈꯣꯏꯗꯤ ꯏꯅꯥꯛ ꯀꯩꯔꯥꯛ ꯈꯨꯟꯕ ꯃꯤꯑꯣꯏꯕꯨ ꯑꯐꯕ ꯃꯤꯅꯤ, ꯂꯥꯏꯔꯕ ꯃꯤꯑꯣꯏꯕꯅ ꯐꯠꯇꯕ ꯃꯤꯑꯣꯏꯅꯤ ꯍꯥꯏꯗꯨꯅ ꯈꯛ ꯈꯟꯗꯦ꯫ ꯆꯞ ꯃꯥꯟꯅꯕ ꯃꯤꯠꯌꯦꯡꯗ ꯌꯦꯡꯕ ꯍꯥꯏꯕꯁꯦ ꯑꯩꯈꯣꯏꯒꯤ ꯏꯊꯧꯅꯤ꯫ ꯑꯩ ꯈꯪꯏ꯫ ꯅꯪꯕꯨ ꯁꯦꯟꯅꯔꯛꯄ ꯌꯥꯝꯅ ꯀꯨꯏꯔꯦ꯫ ꯂꯥꯏꯔꯝꯂꯦꯟꯗꯒꯤ ꯑꯩꯍꯥꯛꯀꯤ ꯏꯄꯥꯅ ꯈꯨꯗꯣꯞ ꯑꯁꯤꯕꯨ ꯀꯅꯥꯒꯨꯝꯕ ꯄꯨꯛꯆꯦꯜ ꯁꯦꯡꯕ ꯃꯤꯑꯣꯏ ꯑꯃꯗ ꯁꯤꯟꯅꯧ, ꯑꯗꯨꯒ ꯑꯋꯥꯕꯗꯨ ꯀꯣꯛꯍꯟꯕꯤꯔꯝꯂꯒ ꯍꯜꯂꯛꯎ ꯍꯥꯏꯗꯨꯅ ꯏꯊꯧꯗꯥꯡ ꯁꯤꯟꯅꯕꯤꯔꯛꯄꯅꯤ꯫ ꯅꯍꯥꯛ ꯁꯨꯕ ꯅꯣꯝꯕ ꯀꯜꯂꯤ, ꯄꯨꯛꯆꯦꯜ ꯆꯥꯎꯏ, ꯃꯤꯒꯤ ꯑꯋꯥꯕ ꯈꯪꯏ꯫ ꯏꯅꯥꯛ ꯈꯨꯟꯕ ꯏꯃꯨꯡ ꯑꯣꯏꯗ꯭ꯔꯒꯁꯨ ꯅꯍꯥꯛꯀꯤ ꯊꯃꯣꯏꯗꯤ ꯑꯗꯨꯛꯀꯤ ꯃꯇꯤꯛ ꯏꯅꯥꯛ ꯈꯨꯜꯂꯤ꯫ ꯁꯦ, ꯃꯁꯦ ꯅꯍꯥꯛꯅ ꯃꯄꯨ ꯑꯣꯏꯒꯗꯕꯅꯤ꯫ ꯑꯗꯨꯒ ꯅꯪꯅ ꯊꯃꯣꯏ ꯁꯦꯡꯅ ꯅꯨꯡꯁꯤꯖꯔꯤꯕ ꯃꯍꯥꯛ ꯑꯗꯨꯁꯨ ꯌꯥꯝꯅ ꯏꯪ ꯇꯞꯄꯤ꯫ ꯃꯃꯥ ꯃꯄꯥꯅ ꯐꯠꯇꯕ ꯄꯨꯛꯆꯦꯜ ꯑꯣꯏꯔꯕꯁꯨ ꯃꯍꯥꯛꯇꯤ ꯑꯗꯨꯛꯀꯤ ꯃꯇꯤꯛ ꯊꯃꯣꯏ ꯆꯥꯎꯏ꯫ ꯃꯍꯥꯛꯅ ꯅꯪꯕꯨ ꯑꯗꯨꯛꯀꯤ ꯃꯇꯤꯛ ꯁꯦꯡꯅ ꯅꯨꯡꯁꯤ꯫ ꯃꯇꯝ ꯆꯨꯞꯄꯗ ꯅꯍꯥꯛꯇꯕꯨ ꯁꯣꯟꯗꯨꯅ ꯂꯩ꯫ ꯈꯨꯗꯣꯞ ꯑꯁꯤꯒꯤ ꯃꯇꯦꯡꯅ ꯅꯍꯥꯛ ꯄꯨꯟꯁꯤ ꯆꯨꯞꯄ ꯅꯨꯡꯉꯥꯏꯅ ꯋꯥꯠꯇ ꯄꯥꯗꯅ ꯍꯤꯡꯕ ꯌꯥꯒꯅꯤ꯫ ꯑꯗꯨꯒ ꯃꯍꯥꯛꯄꯨꯁꯨ ꯂꯧꯁꯤꯟꯕꯤꯌꯨ꯫ ꯈꯨꯗꯣꯞ ꯑꯁꯤ ꯂꯩꯔꯕꯗꯤ ꯅꯍꯥꯛ ꯏꯅꯥꯛ ꯁꯣꯏꯗꯅ ꯈꯨꯜꯂꯒꯅꯤ꯫ ꯃꯗꯨ ꯑꯣꯏꯕ ꯇꯥꯔꯒꯗꯤ ꯏꯅꯥꯛ ꯈꯨꯟꯕ ꯄꯥꯝꯖꯕ ꯃꯈꯣꯏꯒꯤ ꯃꯃꯥ ꯃꯄꯥ ꯑꯗꯨꯁꯨ ꯁꯣꯏꯗꯅ ꯅꯪꯕꯨ ꯅꯨꯡꯁꯤꯕ ꯄꯣꯛꯂꯛꯀꯅꯤ꯫" ꯊꯥꯅꯤꯜꯗꯤ ꯇꯧꯔꯤꯕ ꯍꯥꯏꯔꯤꯕ ꯋꯥꯍꯩꯁꯤꯡ ꯑꯗꯨꯗ ꯃꯁꯥ ꯑꯗꯨ ꯊꯥꯖꯕ ꯉꯝꯂꯝꯗꯦ꯫ ꯍꯧꯖꯤꯛ ꯐꯥꯎꯕ ꯃꯪꯂꯥ ꯇꯥꯏꯕꯪꯂꯥ ꯍꯥꯏꯕ ꯋꯥꯈꯜ ꯑꯗꯨ ꯇꯥꯖꯕ ꯉꯝꯖꯔꯝꯗꯦ꯫ ꯂꯥꯏꯔꯦꯝꯕꯤ ꯑꯗꯨꯅ ꯃꯁꯥꯗꯨ ꯅꯤꯛꯂꯒ, "ꯁꯛꯍꯦꯜꯂꯕ, ꯑꯩꯅ ꯍꯥꯏꯔꯤꯕꯁꯦ ꯊꯥꯖꯧ꯫ ꯃꯁꯦ ꯃꯪ ꯅꯠꯇꯦ, ꯇꯥꯏꯕꯪꯅꯤ꯫ ꯈꯨꯗꯣꯞ ꯑꯁꯦ ꯅꯍꯥꯛꯅ ꯀꯩꯗꯧꯅꯨꯡꯗꯁꯨ ꯂꯧꯊꯣꯛꯀꯦ ꯈꯟꯒꯅꯨ꯫ ꯅꯍꯥꯛꯀ ꯑꯗꯨꯝ ꯁꯥꯒꯣꯟꯅꯗꯨꯅ ꯂꯩꯌꯨ꯫" ꯇꯥꯟꯖꯥ ꯑꯗꯨꯗ ꯑꯍꯧꯕ ꯅꯨꯄꯥ ꯑꯃꯒꯤ ꯈꯣꯟꯖꯦꯜꯗ ꯁꯛꯇꯤ ꯑꯗꯨꯅ ꯂꯥꯎꯔꯛꯏ, "ꯂꯥꯏꯔꯦꯝꯕꯤ ꯐꯖꯕꯤ, ꯅꯍꯥꯛꯀꯤ ꯅꯊꯧꯗꯥꯡ ꯂꯣꯏꯔꯦ꯫ ꯄꯥꯕꯨꯡꯅ ꯅꯪꯕꯨ ꯂꯥꯛꯅꯅꯕ ꯌꯥꯊꯪ ꯇꯧꯔꯤ꯫" ꯂꯥꯏꯔꯦꯝꯕꯤ ꯑꯗꯨꯅꯁꯨ ꯈꯣꯟꯖꯦꯜ ꯍꯧꯅ ꯑꯇꯤꯌꯥ ꯊꯛꯇ ꯌꯦꯡꯈꯠꯂꯒ, "ꯍꯣꯏ, ꯂꯥꯛꯂꯒꯦ ꯏꯕꯨꯡ꯫" ꯊꯣꯏꯍꯦꯟꯗꯤ ꯇꯧꯔꯤꯕ ꯃꯇꯧ ꯑꯗꯨꯗ ꯏꯉꯛ ꯉꯛꯅ ꯑꯇꯤꯌꯥꯗ ꯑꯃꯨꯛ ꯌꯦꯡ, ꯂꯥꯏꯔꯦꯝꯕꯤ ꯑꯗꯨꯗ ꯑꯃꯨꯛ ꯌꯦꯡ ꯇꯧꯗꯨꯅ ꯂꯩꯔꯝꯃꯤ꯫ ꯊꯣꯏꯍꯦꯟꯒꯤ ꯃꯇꯧ ꯑꯗꯨꯗ ꯂꯥꯏꯔꯦꯝꯕꯤ ꯑꯗꯨꯅ ꯅꯨꯡꯁꯤꯅ ꯌꯦꯡꯂꯒ, "ꯁꯛꯍꯦꯜꯂꯕ, ꯑꯩꯅ ꯍꯥꯏꯔꯤꯕ ꯋꯥꯁꯤꯡ ꯑꯗꯨ ꯂꯨꯝꯅ ꯂꯧ꯫ ꯐꯔꯦ, ꯍꯧꯖꯤꯛꯇꯤ ꯑꯩ ꯍꯟꯕꯒꯤ ꯃꯇꯝ ꯌꯧꯔꯦ꯫ ꯄꯥꯕꯨꯡꯅ ꯑꯩꯕꯨ ꯀꯧꯔꯦ꯫ ꯅꯨꯡꯉꯥꯏ ꯌꯥꯏꯐꯅ ꯄꯥꯟꯕ ꯑꯣꯏꯔꯣ꯫" ꯑꯁꯤ ꯍꯥꯏꯔꯝꯂꯒ ꯂꯥꯏꯔꯦꯝꯕꯤꯗꯨ ꯃꯣꯃꯣꯟ ꯅꯣꯛꯂꯒ ꯑꯗꯨꯃꯛ ꯃꯄꯤ ꯁꯥꯞꯈꯤꯔꯝꯃꯤ꯫ ꯃꯍꯥꯛ ꯍꯦꯛ ꯆꯠꯈꯤꯕꯒ ꯋꯥꯡꯊꯣꯏ ꯑꯗꯨꯁꯨ ꯃꯨꯔꯇꯤ ꯑꯣꯜꯂꯝꯕꯗꯒꯤ ꯐꯔꯗꯨꯅ ꯏꯉꯥꯎ ꯉꯥꯎꯅ ꯃꯃꯤꯠ ꯑꯗꯨ ꯅꯣꯏꯔꯒ ꯑꯀꯣꯏꯕꯗꯨꯗ ꯌꯦꯡꯂꯛꯏ꯫ ꯊꯣꯏꯍꯦꯟꯅ ꯃꯨꯟꯅ ꯑꯇꯤꯌꯥ ꯊꯛꯇ ꯌꯦꯡꯂꯒ ꯂꯩꯔꯝꯕꯗꯨ ꯎꯕꯗ ꯉꯛꯅ ꯆꯪꯁꯤꯜꯂꯒ, "ꯇꯥꯆꯧ, ꯂꯥꯛꯑꯣ, ꯌꯨꯝ ꯍꯜꯂꯁꯤ꯫ ꯀꯅꯥꯝꯇꯁꯨ ꯂꯥꯛꯇꯦ꯫ ꯃꯈꯣꯏꯅ ꯁꯣꯏꯗꯅ ꯑꯩꯈꯣꯏ ꯑꯅꯤꯕꯨ ꯁꯥꯟꯅꯕ ꯑꯣꯏꯔꯝꯒꯅꯤ꯫" ꯊꯣꯏꯍꯦꯟꯁꯨ ꯋꯥꯡꯊꯣꯏꯅ ꯀꯔꯤꯁꯨ ꯇꯧꯗꯅ ꯋꯥ ꯉꯥꯡꯂꯛꯄ ꯑꯗꯨꯗ ꯍꯔꯥꯎꯅ ꯃꯁꯥꯗꯨ ꯅꯣꯝꯂꯒ, "ꯅꯥꯎ, ꯅꯪ ꯀꯩꯁꯨ ꯇꯧꯗ꯭ꯔꯦꯀꯣ?" ꯋꯥꯡꯊꯣꯏꯗꯤ ꯀꯔꯤꯁꯨ ꯈꯪꯗꯕꯅ ꯉꯛꯅ, "ꯀꯩꯅꯣ ꯇꯥꯆꯧ, ꯑꯩ ꯀꯩꯝ ꯇꯧꯗꯦ꯫" "ꯑꯣ, ꯍꯣꯏꯅꯦ, ꯅꯪꯕꯨꯗꯤ ꯀꯩꯝ ꯈꯪꯉꯝꯃꯔꯣꯏ꯫ ꯐꯔꯦ, ꯐꯔꯦ, ꯌꯨꯝꯗ ꯍꯜꯂꯁꯤ ꯂꯥꯛꯑꯣ꯫" "ꯇꯥꯆꯧ, ꯀꯩꯅꯣ? ꯑꯩ ꯋꯥꯈꯜ ꯑꯃ ꯇꯥꯕ ꯉꯝꯗ꯭ꯔꯦ꯫ ꯑꯩꯕꯨ ꯀꯩꯗꯧꯕ ꯌꯥꯎꯈꯤꯒꯦ?" "ꯍꯣ ꯂꯥꯏꯔꯦꯝꯕꯤꯗꯅꯦ, ꯅꯪꯒꯤ ꯅꯅꯥꯎ ꯅꯨꯄꯥꯁꯦ ꯃꯁꯛ ꯌꯥꯝ ꯊꯤ꯫ ꯈꯔ ꯐꯖꯅꯕ ꯑꯃꯥꯏꯕꯤ ꯑꯃ ꯇꯥꯟꯅꯧꯑꯣꯅ ꯍꯥꯏꯔꯝꯃꯤꯕ꯫" ꯋꯥꯡꯊꯣꯏꯅ ꯊꯣꯏꯍꯦꯟꯕꯒꯤ ꯃꯀꯣꯛ ꯑꯗꯨꯗ ꯈꯨꯇꯨꯝꯅ ꯁꯨꯔꯒ, "ꯁꯦꯕ ꯇꯥꯆꯧ, ꯋꯥꯊꯤ ꯇꯧꯅꯨ, ꯀꯩꯗꯧꯔꯒꯦ? ꯑꯝꯇ ꯍꯥꯏꯔꯛꯑꯣ ꯍꯥꯏꯕ꯫" "ꯑꯁ, ꯌꯨꯝꯗ ꯂꯤꯔꯒꯦ, ꯀꯩꯗꯧꯔꯒꯦ? ꯀꯥꯏꯉꯝꯈꯤꯗ꯭ꯔ ꯄꯣꯠꯅꯤ꯫" ꯑꯁꯨꯝꯅ ꯅꯨꯃꯤꯠ ꯑꯁꯤꯗꯒꯤ ꯍꯧꯅ ꯇꯞꯅ ꯇꯞꯅ ꯊꯣꯏꯍꯦꯟꯅ ꯃꯤꯇ꯭ꯔꯪꯒꯤ ꯈꯨꯇꯣꯞ ꯑꯗꯨ ꯁꯤꯖꯤꯟꯅꯔꯒ ꯂꯥꯏꯔꯔꯕ ꯏꯃꯨꯡ ꯑꯗꯨ ꯃꯈꯣꯏꯒꯤ ꯂꯩꯕꯥꯛ ꯑꯗꯨꯗ ꯃꯈꯣꯏꯕꯨ ꯏꯅꯥꯛ ꯀꯩꯔꯥꯛ ꯈꯨꯟꯕ ꯀꯅꯥꯁꯨ ꯂꯩꯔꯝꯗ꯭ꯔꯦ꯫ ꯂꯥꯏꯔꯔꯦ, ꯃꯆꯥꯅꯨꯄꯤ ꯄꯤꯔꯣꯏ ꯍꯥꯏꯗꯨꯅ ꯃꯨꯛꯂꯝꯕ ꯃꯃꯥ ꯃꯄꯥ ꯑꯗꯨꯁꯨ ꯍꯧꯖꯤꯛꯇꯤ ꯃꯥꯏꯊꯤꯔꯕꯗ ꯊꯣꯏꯍꯦꯟꯗ ꯂꯥꯜꯂꯦ ꯍꯥꯏꯖꯔꯝꯃꯤ꯫ ꯑꯗꯨꯒ ꯃꯆꯥꯅꯨꯄꯤꯕꯨ ꯂꯨꯍꯣꯡꯕꯤꯌꯨ ꯍꯥꯏꯖꯔꯝꯃꯤ꯫ ꯄꯨꯛꯆꯦꯜ ꯆꯥꯎꯕ ꯊꯣꯏꯍꯦꯟꯗꯤ ꯃꯃꯥꯡꯉꯩ ꯍꯧꯈꯤꯕ ꯀꯌꯥꯁꯤꯡ ꯑꯗꯨ ꯀꯥꯎꯊꯣꯛꯅꯗꯨꯅ ꯇꯔꯥꯝꯅ ꯂꯩꯍꯥꯎꯕꯨ ꯃꯈꯣꯏꯒꯤ ꯏꯃꯨꯡꯒꯤ ꯃꯤꯁꯛ ꯑꯃ ꯑꯣꯏꯅ ꯂꯧꯁꯤꯟꯈꯤꯔꯝꯃꯤ꯫ ꯂꯩꯄꯥꯛ ꯄꯨꯡꯖꯥꯎ ꯊꯤꯟꯗꯨꯅ ꯂꯨꯍꯣꯡꯂꯕ ꯃꯇꯨꯡꯗ ꯊꯣꯏꯍꯦꯟ ꯑꯃꯗꯤ ꯂꯩꯍꯥꯎ ꯑꯗꯨ ꯅꯨꯡꯁꯤꯅꯅ ꯍꯤꯡꯃꯤꯟꯅꯈꯤꯔꯝꯃꯤ꯫ ꯋꯥꯔꯤ ꯑꯁꯤꯕꯨ ꯍꯧꯕꯗꯒꯤ ꯂꯣꯏꯕ ꯐꯥꯎꯕ ꯇꯥꯕꯤꯔꯤꯕ ꯄꯨꯝꯅꯃꯛꯄꯨ ꯍꯦꯂꯤ ꯃꯩꯁꯅꯥꯝꯅ ꯊꯥꯒꯠꯄ ꯐꯣꯡꯗꯣꯛꯆꯔꯤ꯫ ꯏꯁꯥꯒꯤ ꯍꯛꯆꯥꯡ ꯉꯝꯗꯕꯅ ꯃꯔꯝ ꯑꯣꯏꯔꯒ ꯅꯍꯥꯟ ꯃꯈꯩ ꯊꯥꯒꯠꯄ ꯋꯥꯔꯤꯁꯤꯡꯗꯒꯤ ꯈꯣꯟꯖꯦꯜ ꯑꯁꯤ ꯈꯔ ꯃꯈꯩꯗꯤ ꯇꯣꯉꯥꯜꯂꯒꯅꯤ꯫ ꯃꯌꯥꯝꯅ ꯇꯥꯕꯗ ꯅꯨꯡꯉꯥꯏꯇꯕ ꯌꯥꯎꯔꯒꯁꯨ ꯉꯥꯛꯄꯤꯒꯅꯤ꯫ ꯑꯩꯁꯨ ꯃꯌꯥꯝꯒꯤꯗꯃꯛꯇ ꯈꯜꯂꯒ ꯌꯥꯝꯅ ꯊꯨꯅ ꯐꯕ ꯉꯝꯖꯔꯒꯦ ꯑꯃꯗꯤ ꯅꯨꯡꯉꯥꯏ ꯅꯨꯡꯉꯥꯏꯕ ꯐꯖꯕ ꯋꯥꯔꯤ ꯀꯌꯥ ꯑꯃ ꯄꯨꯗꯨꯅ ꯂꯥꯛꯆꯒꯦ꯫